ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ ꯅꯨꯃꯤꯠ 19ꯅꯤ ꯁꯨꯔꯛꯂꯕ ꯃꯅꯤꯄꯨꯔꯒꯤ ꯑꯅꯧꯕ ꯂꯩꯉꯥꯛꯀꯤ ꯑꯋꯥꯠꯄ ꯃꯤꯅꯤꯁꯇꯔꯁꯤꯡ ꯍꯥꯞꯆꯤꯜꯂꯒꯅꯤ꯫ ꯀꯅꯥ ꯀꯅꯥ ꯍꯥꯞꯀꯗꯒꯦ ꯍꯥꯏꯕꯗꯨ ꯂꯩꯈꯥꯏ ꯇꯥꯊꯣꯛꯂꯨꯅꯕ ꯆꯤꯐ ꯃꯤꯅꯤꯁꯇꯔ ꯗꯤꯜꯂꯤꯗ ꯆꯠꯈ꯭ꯔꯦ꯫ MLA ꯑꯅꯤꯁꯨ ꯏꯟꯅꯈ꯭ꯔꯦ꯫ ꯃꯦꯗꯥꯟꯇ ꯃꯦꯗꯤꯁꯤꯇꯤ ꯍꯣꯁꯄꯤꯇꯥꯜꯗ MLA ꯕꯥꯜꯇꯦꯕꯨ ꯀꯟꯕ ꯉꯝꯍꯧꯗ꯭ꯔꯦ꯫ ꯗꯤꯜꯂꯤꯗ ꯑꯋꯥꯕ ꯐꯣꯡꯗꯣꯛꯈ꯭ꯔꯦ꯫ ꯆꯤꯐ ꯃꯤꯅꯤꯁꯇꯔ ꯈꯦꯝꯆꯥꯟꯅ ꯏꯀꯥꯏ ꯈꯨꯝꯅꯈ꯭ꯔꯦ꯫ ꯀꯣꯁꯦꯝꯅ ꯄꯥꯡꯊꯣꯛꯂꯤꯕ ꯀ꯭ꯂꯥꯁ 12 ꯑꯦꯛꯖꯥꯝꯒꯤ ꯀ꯭ꯋꯦꯁꯟ ꯂꯤꯛ ꯑꯣꯏꯍꯟꯕ ꯃꯤꯑꯣꯏ ꯐꯣꯟ ꯑꯣꯐ ꯇꯧꯔꯒ ꯂꯣꯠꯈ꯭ꯔꯦ꯫ ꯆꯦꯟꯅꯕ ꯑꯍꯨꯝ ꯐꯥꯔꯦ꯫ ꯗꯦꯁꯥꯝ꯫ ꯃꯅꯤꯄꯨꯔꯒꯤ ꯗꯤꯁꯇ꯭ꯔꯤꯛ ꯀꯣꯡꯒ꯭ꯔꯦꯁ ꯄ꯭ꯔꯁꯤꯗꯦꯟꯠꯁꯤꯡꯅ ꯄꯥꯔꯇꯤꯒꯤ ꯅꯦꯁꯅꯦꯜ ꯄ꯭ꯔꯁꯤꯗꯦꯟꯠꯁꯤꯡꯒ ꯍꯛꯊꯦꯡꯅꯅ ꯋꯥꯔꯤ ꯁꯥꯕꯒꯤ ꯈꯨꯗꯣꯡꯆꯥꯕ ꯐꯪꯂꯒꯅꯤ꯫ ꯂꯣꯏꯅꯅ ꯃꯅꯤꯄꯨꯔ ꯂꯩꯉꯥꯛꯅ ꯅꯨꯃꯤꯠ 3ꯅꯤ ꯆꯨꯞꯅ ꯑꯋꯥꯕ ꯐꯣꯡꯗꯣꯛꯀꯗꯧꯔꯤ꯫ DM community ꯀꯣꯂꯦꯖꯒꯤ ꯃꯍꯩꯔꯣꯏꯁꯤꯡꯒꯤ ꯀꯦꯔꯤꯌꯔ ꯃꯥꯡꯍꯟꯕ ꯌꯥꯔꯣꯏ, KSA꯫ Academic session ꯑꯁꯤꯒꯤꯗꯃꯛ ꯀ꯭ꯂꯥꯁ 1ꯗꯒꯤ 8 ꯐꯥꯎꯕꯒꯤ ꯃꯍꯩꯔꯣꯏꯁꯤꯡꯅ ꯃꯈꯣꯏꯒꯤ ꯁꯕꯖꯦꯛꯁꯤꯡ ꯏꯃꯥꯂꯣꯟꯗ ꯇꯝꯕ ꯐꯪꯂꯒꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯊꯥ ꯑꯁꯤꯒꯤ 4ꯒꯤ ꯅꯨꯃꯤꯗꯥꯡ ꯋꯥꯏꯔꯝꯗ ꯌꯨꯝꯅꯥꯝ ꯈꯦꯝꯆꯥꯟꯕꯨ ꯆꯤꯐ ꯃꯤꯅꯤꯁꯇꯔ ꯑꯣꯏꯅ ꯋꯥꯁꯛ ꯂꯧꯕꯒ ꯂꯣꯏꯅꯅ ꯃꯍꯥꯛꯀꯤ ꯗꯤꯄꯨꯇꯤ ꯆꯤꯐ ꯃꯤꯅꯤꯁꯇꯔ ꯑꯅꯤ ꯅꯦꯝꯆꯥ ꯀꯤꯞꯒꯦꯟ ꯑꯃꯁꯨꯡ ꯂꯣꯁꯤ ꯗꯤꯈꯣꯕꯨꯁꯨ ꯋꯥꯁꯛ ꯂꯧꯍꯟꯈꯤꯕꯒ ꯂꯣꯏꯅꯅ ꯒꯣꯕꯤꯟꯗꯥꯁ ꯀꯣꯟꯊꯧꯖꯝ ꯑꯃꯗꯤ KH ꯂꯣꯀꯦꯟꯕꯨꯁꯨ ꯀꯦꯕꯤꯅꯦꯠ ꯃꯤꯅꯤꯁꯇꯔꯁꯤꯡ ꯑꯣꯏꯅ ꯋꯥꯁꯛ ꯂꯧꯗꯨꯅ ꯂꯤꯡꯂꯛꯂꯤꯕ ꯃꯅꯤꯄꯨꯔꯒꯤ ꯑꯅꯧꯕ ꯂꯩꯉꯥꯛꯀꯤ ꯉꯁꯤ ꯅꯨꯃꯤꯠ 18ꯅꯤ ꯆꯠꯂꯛꯄ ꯅꯨꯃꯤꯠꯇ ꯂꯩꯉꯥꯛ ꯑꯁꯤꯒꯤ ꯋꯥꯠꯍꯧꯔꯤꯕ ꯃꯤꯅꯤꯁꯇꯔꯁꯤꯡ ꯍꯥꯞꯆꯤꯟꯗꯨꯅ ꯆꯥꯎꯊꯣꯛꯍꯟꯕꯗ ꯀꯅꯥ ꯀꯅꯥꯕꯨ ꯃꯤꯅꯤꯁꯇꯔ ꯑꯣꯏꯍꯟꯒꯗꯒꯦ ꯍꯥꯏꯕꯗꯨ ꯂꯩꯈꯥꯏ ꯇꯥꯊꯣꯛꯂꯨꯅꯕ ꯆꯤꯐ ꯃꯤꯅꯤꯁꯇꯔ Y Khemchand ꯗꯤꯜꯂꯤꯒꯤꯗꯃꯛ ꯏꯝꯐꯥꯜ ꯊꯥꯗꯣꯛꯈ꯭ꯔꯦ꯫ ꯃꯍꯥꯛ ꯉꯁꯤ ꯅꯨꯡꯊꯤꯜ ꯄꯨꯡ 3ꯒꯤ ꯑꯦꯌꯔ ꯏꯟꯗꯤꯌꯥꯒꯤ ꯐ꯭ꯂꯥꯏꯠ ꯑꯃꯗ ꯏꯝꯐꯥꯜ ꯑꯦꯌꯥꯔꯄꯣꯔꯠꯇꯒꯤ ꯗꯤꯜꯂꯤꯒꯤꯗꯃꯛ ꯆꯠꯈꯤꯕꯅꯤ꯫ ꯃꯍꯥꯛꯀꯤ ꯈꯣꯡꯆꯠ ꯑꯁꯤꯗ MLA ꯔꯘꯨꯃꯅꯤ ꯑꯃꯁꯨꯡ T ꯔꯣꯕꯤꯟꯗꯣꯁꯨ ꯂꯣꯏꯅꯈꯤ꯫ Y ꯈꯦꯝꯆꯥꯟꯅ ꯆꯤꯐ ꯃꯤꯅꯤꯁꯇꯔ ꯑꯣꯏꯅ ꯋꯥꯁꯛ ꯂꯧꯕꯗꯒꯤ ꯑꯍꯥꯟꯕ ꯃꯍꯥꯛꯀꯤ ꯗꯤꯜꯂꯤ ꯈꯣꯡꯆꯠ ꯑꯁꯤꯒꯤ ꯃꯅꯨꯡ ꯆꯟꯅ ꯅꯦꯁꯅꯦꯜ ꯀꯦꯄꯤꯇꯦꯜꯗ ꯊꯨꯡꯂꯕ ꯃꯇꯨꯡꯗ BJPꯒꯤ ꯅꯦꯁꯅꯦꯜ ꯂꯤꯗꯔꯁꯤꯡ ꯑꯃꯁꯨꯡ ꯌꯨꯅꯤꯌꯟ ꯂꯩꯉꯥꯛꯀꯤ ꯃꯔꯨꯑꯣꯏꯕ ꯃꯤꯅꯤꯁꯇꯔ ꯈꯔꯒ ꯎꯅꯗꯨꯅ ꯃꯍꯥꯛꯀꯤ ꯂꯩꯉꯥꯛꯇ ꯋꯥꯠꯂꯤꯕ ꯃꯤꯅꯤꯁꯇꯔꯁꯤꯡ ꯍꯥꯞꯆꯤꯟꯕꯒꯤ ꯋꯥꯐꯝ ꯈꯟꯅꯗꯨꯅ ꯂꯩꯈꯥꯏ ꯇꯥꯒꯅꯤ꯫ ꯂꯣꯏꯅꯅ ꯑꯅꯧꯕ ꯂꯩꯉꯥꯛ ꯑꯁꯤ BJPꯅ ꯂꯨꯆꯤꯡꯂꯕꯁꯨ NPF, NPPꯒ ꯈꯨꯠꯁꯝꯅꯅ ꯆꯠꯃꯤꯟꯅꯔꯛꯄ ꯈꯛꯇ ꯅꯠꯇꯅ, MLA ꯑꯃꯈꯛꯇꯃꯛ ꯂꯩꯔꯕꯗꯤ JDU ꯑꯃꯁꯨꯡ ꯏꯟꯗꯤꯄꯦꯟꯗꯦꯟꯠ MLAꯁꯤꯡꯅꯁꯨ ꯁꯧꯒꯠꯂꯛꯂꯤꯕꯅꯤꯅ, ꯑꯋꯥꯠꯄ ꯃꯤꯅꯤꯁꯇꯔꯁꯤꯡ ꯍꯥꯞꯆꯤꯟꯗꯨꯅ ꯆꯥꯎꯊꯣꯛꯍꯟꯕꯗ ꯀꯅꯥ ꯀꯅꯥꯕꯨ ꯍꯥꯞꯆꯤꯟꯒꯗꯒꯦ ꯍꯥꯏꯕꯗꯨꯁꯨ ꯁꯦꯟꯇꯔꯒꯤ ꯂꯨꯆꯤꯡꯕꯁꯤꯡꯒ ꯂꯣꯏꯅꯅ ꯂꯩꯈꯥꯏ ꯇꯥꯊꯣꯔꯛꯀꯅꯤ꯫ ꯑꯗꯨꯒ ꯆꯤꯐ ꯃꯤꯅꯤꯁꯇꯔ ꯃꯁꯥꯒꯤ ꯌꯥꯎꯅ ꯗꯤꯄꯨꯇꯤ ꯆꯤꯐ ꯃꯤꯅꯤꯁꯇꯔ ꯑꯅꯤ ꯑꯃꯁꯨꯡ ꯀꯦꯕꯤꯅꯦꯠ ꯃꯤꯅꯤꯁꯇꯔꯁꯤꯡꯗ ꯀꯔꯝ ꯀꯔꯝꯕ ꯄꯣꯔꯠꯐꯣꯂꯤꯑꯣ ꯄꯤꯒꯅꯤ ꯍꯥꯏꯕꯗꯨꯁꯨ ꯂꯦꯞꯊꯣꯛꯂꯒꯅꯤ ꯍꯥꯏꯔꯤ꯫ ꯍꯤꯔꯝ ꯑꯁꯤꯒꯤ ꯃꯇꯥꯡꯗ ꯉꯔꯥꯡ ꯅꯨꯡꯊꯤꯜ ꯄꯨꯡ 5 ꯔꯣꯝ ꯇꯥꯔꯛꯄꯗ ꯆꯤꯐ ꯃꯤꯅꯤꯁꯇꯔꯅ ꯂꯣꯛ ꯚꯕꯟꯗ ꯂꯥꯛꯇꯨꯅ ꯒꯚꯔꯅꯔ AK ꯕꯂꯥꯒ ꯃꯤꯅꯤꯠ 20 ꯂꯣꯝ ꯋꯥꯔꯤ ꯁꯥꯟꯅꯈ꯭ꯔꯕꯅꯤ꯫ ꯃꯁꯤꯒꯤ ꯃꯊꯛꯇ ꯑꯅꯧꯕ ꯃꯤꯅꯤꯁꯇꯔ ꯍꯥꯞꯆꯤꯟꯕꯒꯤꯗꯃꯛ ꯋꯥꯁꯛ ꯂꯧꯕꯒꯤ ꯊꯧꯔꯝ ꯄꯥꯡꯊꯣꯛꯀꯗꯕ ꯂꯣꯛ ꯚꯕꯟꯒꯤ ꯗꯔꯕꯥꯔ ꯍꯣꯜꯗꯗꯤ ꯍꯧꯖꯤꯛ ꯁꯦꯝꯖꯤꯟ ꯁꯥꯖꯤꯟꯕꯒꯤ ꯊꯕꯛ ꯆꯠꯊꯔꯤꯕꯅ ꯋꯥꯁꯛ ꯂꯧꯕꯒꯤ ꯊꯧꯔꯝ ꯄꯥꯡꯊꯣꯛꯅꯕꯒꯤꯗꯃꯛ ꯉꯔꯥꯡꯗꯒꯤ ꯍꯧꯔꯗꯨꯅ ꯂꯣꯛ ꯚꯕꯟꯗ ꯑꯆꯧꯕ ꯃꯥꯟꯗꯞ ꯑꯃ ꯈꯟꯒꯠꯄ ꯍꯧꯈ꯭ꯔꯕꯅꯤ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯃꯦꯗꯥꯟꯇ ꯃꯦꯗꯤꯁꯤꯇꯤ ꯍꯣꯁꯄꯤꯇꯥꯜꯅ MLA ꯕꯥꯜꯇꯦꯕꯨ ꯀꯟꯕ ꯉꯝꯍꯧꯗ꯭ꯔꯦ꯫ ꯗꯤꯜꯂꯤꯗ ꯑꯋꯥꯕ ꯐꯣꯡꯗꯣꯛꯈ꯭ꯔꯦ꯫ ꯆꯤꯐ ꯃꯤꯅꯤꯁꯇꯔ ꯈꯦꯝꯆꯥꯟꯅ ꯏꯀꯥꯏ ꯈꯨꯝꯅꯈ꯭ꯔꯦ꯫ ꯃꯦ 3, 2023ꯗꯒꯤ ꯍꯧꯔꯛꯈꯤꯕ ꯀꯥꯡꯂꯨꯞ ꯃꯁꯦꯜꯒꯤ ꯇꯝꯊꯤꯔꯕ ꯏꯔꯥꯡ ꯃꯔꯛꯇ ꯁꯛꯈꯪꯗꯕꯁꯤꯡꯒꯤ ꯃꯣꯕ ꯑꯃꯒꯤ ꯑꯦꯇꯦꯛ ꯃꯥꯌꯣꯛꯅꯈꯤꯕꯗꯒꯤ ꯁꯣꯛꯇꯨꯅ ꯆꯍꯤ 2 ꯗꯤꯜꯂꯤꯒꯤ ꯇꯣꯉꯥꯟ ꯇꯣꯉꯥꯟꯕ ꯍꯣꯁꯄꯤꯇꯥꯜꯁꯤꯡꯗ ꯂꯥꯌꯦꯡꯗꯨꯅ ꯈꯔ ꯐꯔꯛꯂꯕ ꯃꯇꯨꯡꯗ ꯆꯨꯔꯆꯥꯟꯄꯨꯔꯗ ꯂꯩꯕ ꯃꯌꯨꯝꯗ ꯍꯜꯂꯛꯂꯕ ꯃꯇꯨꯡ ꯊꯥ ꯑꯁꯤꯒꯤ 7ꯇ ꯁꯣꯔ ꯍꯣꯟꯕ ꯋꯥꯔꯛꯄ ꯌꯥꯎꯅ ꯃꯍꯥꯛꯀꯤ ꯍꯛꯆꯥꯡꯒꯤ ꯐꯤꯕꯝ ꯈꯪꯁꯣꯛ ꯁꯣꯛꯆꯤꯜꯂꯛꯄꯗꯒꯤ ꯊꯥ ꯑꯁꯤꯒꯤ 8ꯗ ꯑꯦꯌꯥꯔ ꯑꯦꯝꯕꯨꯂꯦꯟꯁ ꯑꯃꯅ ꯄꯨꯗꯨꯅ ꯒꯨꯔꯨꯒ꯭ꯔꯥꯝꯒꯤ ꯃꯦꯗꯥꯟꯇ ꯃꯦꯗꯤꯁꯤꯇꯤ ꯍꯣꯁꯄꯤꯇꯥꯜꯗ ꯊꯋꯥꯏꯒꯤꯗꯃꯛ ꯂꯥꯟꯊꯦꯡꯅꯔꯛꯈꯤꯕ ꯊꯥꯟꯂꯣꯟ AST assembly ꯀꯟꯁꯇꯤꯇ꯭ꯋꯦꯟꯁꯤꯒꯤ MLA ꯚꯨꯡꯖꯥꯒꯤꯟ ꯕꯥꯜꯇꯦ ꯂꯥꯌꯦꯡꯁꯪ ꯑꯁꯤꯅ ꯀꯟꯕ ꯉꯝꯍꯧꯗ꯭ꯔꯦ꯫ ꯉꯁꯤ ꯅꯨꯡꯊꯤꯜ ꯄꯨꯡ 2ꯒ ꯃꯤꯅꯤꯠ 19 ꯇꯥꯔꯛꯄꯗ ꯂꯥꯌꯦꯡꯁꯪ ꯑꯁꯤꯒꯤ ꯑꯊꯣꯔꯤꯇꯤꯅ ꯃꯍꯥꯛ ꯂꯩꯈꯤꯗ꯭ꯔꯦ ꯍꯥꯏꯅ ꯑꯣꯐꯤꯁꯤꯌꯦꯜ ꯑꯣꯏꯅ ꯐꯣꯡꯗꯣꯔꯛꯈ꯭ꯔꯦ꯫ ꯃꯍꯥꯛꯅ ꯉꯁꯤ ꯏꯈꯪ ꯈꯪꯍꯧꯗꯅ ꯂꯩꯈꯤꯗꯕꯗ ꯉꯁꯤ ꯅꯨꯃꯤꯗꯥꯡ ꯄꯨꯡ 7:30 ꯇꯥꯔꯛꯄꯗꯒꯤ ꯍꯧꯔꯗꯨꯅ ꯅ꯭ꯌꯨ ꯗꯤꯜꯂꯤꯒꯤ ꯃꯣꯇꯤ ꯕꯥꯒꯀꯤ 107 ꯕ꯭ꯂꯣꯛ Cꯗ ꯂꯩꯕ ꯕꯥꯜꯇꯦ ꯚꯨꯡꯖꯥꯃꯣꯟꯒꯤ ꯀ꯭ꯋꯥꯔꯇꯔ ꯅꯝꯕꯔ C1ꯗ ꯏꯚꯥꯟꯖꯦꯂꯤꯀꯦꯜ ꯀꯟꯚꯦꯟꯁꯟ ꯆꯔꯆ, ꯁꯦꯟꯇ꯭ꯔꯦꯜ ꯗꯤꯜꯂꯤꯗ ꯑꯋꯥꯕ ꯐꯣꯡꯗꯣꯛꯄꯒꯤ ꯃꯤꯐꯝ ꯄꯥꯡꯊꯣꯛꯈ꯭ꯔꯦ꯫ ꯃꯤꯐꯝ ꯑꯁꯤꯗ ꯖꯣꯃꯤ ꯀꯥꯎꯟꯁꯤꯜ ꯗꯤꯜꯂꯤ NCR, Zomi Students Federation Delhi NCR, Zomi Planning and Development Agency Delhi Working Group, Shyam Singh Olpi Paite Students Welfare Association Joint Headquarter Delhi NCR, Young Paite Association Joint Headquarter Delhi NCRꯅꯆꯤꯡꯕ ꯂꯨꯞꯁꯤꯡꯒꯤ ꯊꯧꯄꯨꯕ ꯑꯃꯗꯤ ꯃꯦꯝꯕꯔꯁꯤꯡꯅ ꯁꯔꯨꯛ ꯌꯥꯈꯤ꯫ ꯂꯩꯈꯤꯗ꯭ꯔꯕꯒꯤ ꯃꯐꯝꯗ ꯆꯔꯆ ꯑꯁꯤꯒꯤ ꯄꯥꯁꯇꯔ ꯗꯥꯛꯇꯔ ꯁꯨꯋꯥꯡꯒꯥꯎ ꯒ꯭ꯋꯥꯒꯝꯅꯝꯅ ꯂꯨꯆꯤꯡꯗꯨꯅ ꯂꯥꯏꯅꯤꯡꯒꯤ ꯑꯣꯏꯕ ꯊꯧꯔꯝꯁꯤꯡ ꯄꯥꯡꯊꯣꯛꯈꯤ꯫ ꯊꯧꯔꯝ ꯑꯁꯤꯗ ꯆꯔꯆ ꯑꯁꯤꯒꯤ ꯄꯥꯁꯇꯔ ꯆꯤ ꯆꯤꯟꯖꯥꯃꯥꯡꯁꯨ ꯁꯔꯨꯛ ꯌꯥꯈꯤ꯫ ꯑꯃꯔꯣꯝꯗ, ꯉꯁꯤ ꯅꯨꯡꯊꯤꯜ ꯄꯨꯡ 3ꯂꯣꯝ ꯇꯥꯔꯛꯄꯗ ꯗꯤꯜꯂꯤꯒꯤꯗꯃꯛ ꯏꯝꯐꯥꯜ ꯊꯥꯗꯣꯛꯈꯤꯕ ꯆꯤꯐ ꯃꯤꯅꯤꯁꯇꯔ ꯋꯥꯏ ꯈꯦꯝꯆꯥꯟꯁꯨ ꯂꯩꯈꯤꯗ꯭ꯔꯕꯒꯤ ꯊꯋꯥꯏ ꯌꯥꯎꯗ꯭ꯔꯕ ꯍꯛꯆꯥꯡꯗ ꯍꯩꯀꯠ ꯂꯩꯀꯠ ꯇꯝꯗꯨꯅ ꯑꯔꯣꯏꯕ ꯏꯀꯥꯏ ꯈꯨꯝꯅꯕ ꯎꯠꯈꯤ꯫ ꯆꯤꯐ ꯃꯤꯅꯤꯁꯇꯔꯅ ꯗꯤꯜꯂꯤꯗ ꯊꯨꯡꯕꯒ ꯒꯨꯔꯨꯒ꯭ꯔꯥꯝꯒꯤ ꯂꯥꯌꯦꯡꯁꯪ ꯑꯁꯤꯗ ꯆꯠꯇꯨꯅ ꯂꯩꯈꯤꯗ꯭ꯔꯕꯒꯤ ꯃꯐꯝꯗ ꯏꯀꯥꯏ ꯈꯨꯝꯅꯕ ꯎꯠꯈꯤꯕꯅꯤ꯫ ꯂꯣꯏꯅꯅ ꯂꯩꯈꯤꯗ꯭ꯔꯕꯒꯤ ꯏꯃꯨꯡ ꯃꯅꯨꯡ ꯑꯃꯁꯨꯡ ꯃꯔꯤ ꯃꯇꯥꯁꯤꯡꯒꯁꯨ ꯃꯤꯅꯤꯠ 10ꯔꯣꯝ ꯋꯥꯔꯤ ꯁꯥꯗꯨꯅ ꯃꯈꯣꯏꯒꯤ ꯑꯋꯥꯕꯗ ꯁꯔꯨꯛ ꯌꯥꯈꯤ꯫ ꯃꯁꯤꯒꯤ ꯃꯊꯛꯇ ꯄ꯭ꯔꯦꯌꯔ ꯁꯥꯔꯚꯤꯁ ꯑꯃꯁꯨ ꯄꯥꯡꯊꯣꯛꯄꯒ ꯂꯣꯏꯅꯅ ꯑꯋꯥꯕ ꯐꯣꯡꯗꯣꯛꯄꯒꯤ ꯃꯤꯐꯝꯁꯨ ꯄꯥꯡꯊꯣꯛꯈꯤ꯫ ꯃꯤꯐꯝ ꯑꯗꯨꯗ MLAꯁꯤꯡ ꯈꯥꯁꯤꯝ ꯕꯥꯁꯨꯝ ꯑꯃꯁꯨꯡ ꯉꯨꯔꯁꯥꯡꯂꯨꯔ ꯁꯅꯥꯇꯦꯁꯨ ꯁꯔꯨꯛ ꯌꯥꯈꯤ꯫ ꯄꯟꯕ ꯌꯥꯕꯗꯤ, ꯀꯨꯝꯖꯥ 2023ꯒꯤ ꯃꯦ 4ꯗ ꯃꯇꯝ ꯑꯗꯨꯒꯤ ꯆꯤꯐ ꯃꯤꯅꯤꯁꯇꯔꯅ ꯃꯍꯥꯛꯀꯤ ꯕꯪꯒꯂꯣ ꯑꯣꯐꯤꯁꯇ ꯄꯥꯡꯊꯣꯛꯄ ꯍꯥꯏ ꯁꯦꯀ꯭ꯌꯨꯔꯤꯇꯤ ꯃꯤꯇꯤꯡꯗ ꯁꯔꯨꯛ ꯌꯥꯔꯨꯔꯒ ꯍꯜꯂꯛꯄꯒꯤ ꯂꯝꯕꯤꯗ ꯁꯛꯈꯪꯗꯕ ꯃꯣꯕ ꯑꯃꯅ ꯃꯍꯥꯛꯄꯨ ꯑꯦꯇꯦꯛ ꯇꯧꯈꯤꯕꯅꯤ꯫ ꯃꯇꯝ ꯀꯨꯏꯅ ꯗꯤꯜꯂꯤꯗ ꯂꯥꯌꯦꯡ ꯂꯣꯏꯔꯕ ꯃꯇꯨꯡ ꯊꯥ ꯑꯁꯤꯒꯤ 7ꯇ ꯁꯣꯔ ꯍꯣꯟꯕ ꯋꯥꯔꯦ ꯍꯥꯏꯔꯛꯄꯗꯒꯤ ꯄꯟꯊꯗꯅ ꯃꯍꯥꯛ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯄꯨꯈꯠꯈꯤ꯫ ꯂꯥꯌꯦꯡꯁꯪ ꯑꯁꯤꯒꯤ ꯗꯣꯛꯇꯔꯁꯤꯡꯅ ꯃꯍꯥꯛꯄꯨ ICUꯗ ꯊꯝꯗꯨꯅ ꯂꯥꯏꯀꯠꯅꯔꯛꯂꯕ ꯃꯇꯨꯡ, ꯃꯊꯪꯒꯤ ꯅꯨꯃꯤꯠ ꯊꯥ ꯑꯁꯤꯒꯤ 8ꯗ ꯂꯩꯉꯥꯛꯀꯤ ꯃꯥꯏꯀꯩꯗꯒꯤ ꯑꯦꯌꯔ ꯑꯦꯝꯕꯨꯂꯦꯟꯁ ꯑꯃ ꯋꯥꯏꯗꯨꯅ ꯃꯍꯥꯛꯄꯨ ꯒꯨꯔꯨꯒ꯭ꯔꯥꯝꯒꯤ ꯂꯥꯌꯦꯡꯁꯪ ꯑꯁꯤꯗ ꯄꯨꯗꯨꯅ ꯃꯈꯥ ꯇꯥꯅ ꯂꯥꯌꯦꯡꯂꯛꯈꯤꯕꯅꯤ꯫ MLA ꯕꯨꯡꯖꯥꯒꯤꯟ ꯕꯥꯜꯇꯦꯅ ꯈꯪꯍꯧꯗꯅ ꯂꯩꯈꯤꯗꯕꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯍꯥꯛꯀꯤ ꯁꯣꯁꯤꯌꯦꯜ ꯃꯤꯗꯤꯌꯥ ꯄ꯭ꯂꯦꯠꯐꯣꯔꯝ Xꯇ ꯑꯋꯥꯕ ꯐꯣꯡꯗꯣꯛꯂꯗꯨꯅ ꯂꯩꯈꯤꯗ꯭ꯔꯕ ꯕꯥꯜꯇꯦꯅ ꯃꯤꯌꯥꯝꯒꯤ ꯊꯕꯛ ꯇꯧꯕ ꯄꯥꯝꯖꯔꯝꯃꯤ ꯑꯃꯁꯨꯡ ꯀꯠꯊꯣꯛꯄꯒ ꯂꯣꯏꯅꯅ ꯃꯤꯌꯥꯝꯒꯤ ꯆꯥꯎꯈꯠꯅꯕ ꯊꯕꯛ ꯇꯧꯔꯝꯃꯤ ꯍꯥꯏꯅ ꯁꯤꯡꯊꯥꯔꯛꯈꯤ꯫ ꯁꯛꯅꯥꯏꯔꯕ MLA ꯑꯁꯤꯅ ꯂꯩꯈꯤꯗꯕꯗ ꯊꯃꯣꯏ ꯁꯣꯛꯅ ꯑꯋꯥꯕ ꯐꯣꯡꯗꯣꯛꯂꯗꯨꯅ ꯃꯍꯥꯛꯀꯤ ꯏꯃꯨꯡꯒꯤ ꯃꯤꯑꯣꯏꯁꯤꯡ, ꯃꯔꯨꯞ ꯃꯄꯥꯡ ꯑꯃꯗꯤ ꯃꯍꯥꯛꯄꯨ ꯁꯧꯒꯠꯄꯁꯤꯡꯒꯤ ꯑꯋꯥꯕꯗꯁꯨ ꯁꯔꯨꯛ ꯌꯥꯔꯤ ꯍꯥꯏꯅꯁꯨ ꯐꯣꯡꯗꯣꯔꯛꯈ꯭ꯔꯦ꯫ ꯂꯩꯈꯤꯗ꯭ꯔꯕ MLAꯒꯤ ꯃꯆꯥꯅꯨꯄꯥ ꯗꯦꯕꯤꯗ ꯃꯥꯔꯛꯁ ꯕꯥꯜꯅ ꯄꯥꯎꯒꯤ ꯑꯦꯖꯦꯟꯁꯤ ꯑꯃꯗ ꯐꯣꯡꯗꯣꯛꯈꯤꯕꯗ, ꯊꯥ ꯑꯁꯤꯒꯤ 19ꯗ ꯃꯍꯥꯛꯀꯤ ꯑꯄꯣꯛꯄꯒꯤ ꯂꯪꯁꯇ ꯈꯨꯗꯣꯡꯆꯥꯗꯕ ꯈꯔ ꯃꯥꯌꯣꯛꯅꯔꯦ ꯍꯥꯏꯕꯁꯤ ꯈꯪꯂꯛꯈꯤ꯫ ꯑꯗꯨꯝ ꯑꯣꯏꯅꯃꯛ, ꯉꯔꯥꯡ ꯐꯥꯎꯕꯗ ꯈꯔ ꯐꯒꯠꯂꯝꯂꯕ ꯃꯇꯨꯡ ꯍꯦꯟꯅ ꯁꯣꯛꯆꯤꯜꯂꯛꯈꯤꯕꯅꯤ ꯍꯥꯏꯔꯤ꯫ ꯄꯟꯕ ꯌꯥꯕꯗꯤ, ꯂꯩꯈꯤꯗ꯭ꯔꯕ ꯕꯨꯡꯖꯥꯒꯤꯟ ꯕꯥꯜꯇꯦ ꯑꯦꯄ꯭ꯔꯤꯜ 3, 1964ꯗ ꯆꯨꯔꯆꯥꯟꯄꯨꯔ ꯗꯤꯁꯇ꯭ꯔꯤꯛꯀꯤ ꯃꯨꯋꯥꯔꯅꯣꯝ ꯁꯕ ꯗꯤꯁꯇ꯭ꯔꯤꯛꯀꯤ ꯃꯅꯨꯡ ꯆꯟꯕ ꯃꯣꯔꯅꯣꯝ ꯈꯨꯜꯗ ꯄꯣꯛꯈꯤꯕꯅꯤ꯫ ꯃꯍꯥꯛꯀꯤ ꯑꯄꯣꯛꯄꯒꯤ ꯃꯤꯡꯅ ꯂꯩꯈꯤꯗ꯭ꯔꯕ ꯕꯤ ꯗꯣꯡꯖꯥꯈꯝ ꯀꯧꯏ꯫ ꯃꯍꯥꯛꯀꯤ ꯂꯣꯏꯅꯕꯤ ꯂꯥꯟꯅꯩꯃꯣꯏ ꯍꯥꯏꯅ ꯃꯆꯥꯅꯨꯄꯥ ꯑꯅꯤ, ꯃꯆꯥꯅꯨꯄꯤ ꯑꯃ ꯑꯃꯁꯨꯡ ꯃꯁꯨ ꯅꯤꯄꯥꯜ ꯂꯩꯍꯧꯔꯤ꯫ ꯃꯍꯥꯛ ꯃꯨꯋꯥꯔꯅꯣꯝꯗ ꯄꯣꯛꯂꯕꯁꯨ ꯗꯤꯁꯇ꯭ꯔꯤꯛ ꯑꯁꯤꯒꯤ ꯅ꯭ꯌꯨ ꯂꯝꯀꯥ ꯑꯃꯁꯨꯡ ꯕꯨꯡꯕꯣꯜ ꯈꯨꯜꯒꯤ ꯗꯣꯔꯀꯥꯁ ꯕꯦꯡꯗ ꯂꯩꯔꯛꯈꯤꯕꯅꯤ꯫ ꯃꯍꯩ ꯃꯁꯤꯡꯒꯤ ꯂꯝꯗ ꯒ꯭ꯔꯦꯖꯨꯑꯦꯠ ꯄꯥꯁ ꯇꯧꯔꯕ ꯃꯇꯨꯡꯗ ꯃꯍꯥꯛ ꯀꯨꯝꯖꯥ 1985ꯒꯤ ꯖꯨꯂꯥꯏ 1ꯗꯒꯤ ꯆꯍꯤ 5ꯔꯣꯝ ꯃꯅꯤꯄꯨꯔ ꯂꯩꯉꯥꯛꯀꯤ ꯄ꯭ꯂꯥꯅꯤꯡ ꯂꯣꯏꯁꯪꯗ ꯔꯤꯁꯔꯆ ꯏꯟꯚꯦꯁꯇꯤꯒꯦꯇꯔ ꯑꯣꯏꯅ ꯊꯕꯛ ꯇꯧꯔꯝꯈꯤ, ꯑꯗꯨꯒ ꯍꯧꯖꯤꯛꯅ ꯄꯟꯖꯥꯕ ꯅꯦꯁꯅꯦꯜ ꯕꯦꯡꯛ ꯍꯥꯏꯅ ꯈꯪꯅꯔꯕ ꯌꯨꯅꯥꯏꯇꯦꯗ ꯕꯦꯡꯛ ꯑꯣꯐ ꯏꯟꯗꯤꯌꯥ ꯑꯃꯁꯨꯡ ꯁ꯭ꯇꯦꯠ ꯕꯦꯡꯛ ꯑꯣꯐ ꯏꯟꯗꯤꯌꯥꯗꯁꯨ ꯆꯍꯤ ꯀꯌꯥꯃꯔꯨꯝ ꯊꯕꯛ ꯇꯧꯔꯝꯈꯤ꯫ ꯑꯍꯥꯟꯕ ꯑꯣꯏꯅ ꯃꯍꯥꯛ ꯊꯥꯟꯂꯣꯟ ACꯗꯒꯤ ꯀꯨꯝꯖꯥ 2012ꯒꯤ ꯃꯤꯈꯜꯗ ꯃꯥꯏ ꯄꯥꯛꯂꯛꯈꯤ, ꯑꯗꯨꯒ ꯀꯨꯝꯖꯥ 2017ꯀꯤ ꯃꯤꯈꯜꯗꯁꯨ ꯑꯅꯤꯔꯛ ꯁꯨꯕ ꯑꯣꯏꯅ ꯃꯥꯏ ꯄꯥꯛꯂꯛꯂꯒ ꯀꯨꯝꯖꯥ 2022ꯒꯤ ꯃꯤꯈꯜꯗꯁꯨ 56 ꯊꯥꯟꯂꯣꯟ ST ACꯗꯒꯤ ꯃꯥꯏ ꯄꯥꯛꯂꯛꯈꯤꯕꯅꯤ꯫ ꯃꯍꯥꯛ ꯁꯦꯞꯇꯦꯝꯕꯔ 24, 2020ꯗ TAN hills, GAD ꯑꯃꯗꯤ ꯇ꯭ꯔꯥꯟꯁꯄꯣꯔꯠꯀꯤ ꯀꯦꯕꯤꯅꯦꯠ ꯃꯤꯅꯤꯁꯇꯔ ꯐꯥꯎꯕ ꯑꯣꯏꯔꯝꯈꯤ꯫ ꯃꯍꯥꯛ ꯂꯩꯈꯤꯗꯕꯗ BJPꯒꯤ MLA TS ꯕꯁꯟꯇꯀꯨꯃꯥꯔꯅꯁꯨ ꯑꯋꯥꯕ ꯐꯣꯡꯗꯣꯔꯛꯂꯤ꯫ ꯃꯍꯥꯛ ꯂꯩꯈꯤꯗ꯭ꯔꯕ ꯃꯇꯨꯡꯗ BJPꯒꯤ ꯑꯄꯨꯟꯕ MLA 37ꯀꯤ ꯃꯅꯨꯡꯗ 36 ꯈꯛꯇ ꯉꯥꯏꯍꯧꯕꯒ ꯂꯣꯏꯅꯅ ꯖꯅꯋꯥꯔꯤ 18, 2025ꯗꯁꯨ NPPꯒꯤ ꯇꯗꯨꯕꯤ ACꯒꯤ MLA N ꯀꯥꯏꯁꯤ ꯂꯩꯈꯤꯗꯕꯒ ꯂꯣꯏꯅꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯄꯨꯟꯕ ꯃꯦꯝꯕꯔ 60ꯒꯤ ꯃꯅꯨꯡꯗ ꯍꯧꯖꯤꯛ 58 ꯈꯛꯇ ꯉꯥꯏꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯀꯣꯁꯦꯝꯅ ꯄꯥꯡꯊꯣꯛꯂꯤꯕ ꯀ꯭ꯂꯥꯁ 12 ꯑꯦꯛꯖꯥꯝꯒꯤ ꯀꯣꯏꯁꯟ ꯂꯤꯛ ꯑꯣꯏꯍꯟꯕ ꯃꯤꯑꯣꯏ ꯐꯣꯟ ꯑꯣꯐ ꯇꯧꯔꯒ ꯂꯣꯠꯈ꯭ꯔꯦ, ꯆꯦꯟꯅꯕ ꯑꯍꯨꯝ ꯐꯥꯔꯦ꯫ ꯗꯦꯁꯥꯝ꯫ ꯀꯣꯁꯦꯝꯅ ꯂꯧꯗꯨꯅ ꯄꯥꯡꯊꯣꯔꯛꯂꯤꯕ ꯀ꯭ꯂꯥꯁ 12 ꯑꯦꯛꯖꯥꯝꯒꯤ ꯀꯣꯏꯁꯟꯁꯤꯡ ꯁꯤꯔꯤꯌꯦꯜ ꯀꯥꯏꯗꯅ ꯑꯟꯁꯔ ꯁꯤꯠ ꯁꯄ꯭ꯂꯥꯏ ꯇꯧꯔꯝꯕ ꯀꯝꯄ꯭ꯌꯨꯇꯔ ꯁꯦꯟꯇꯔ ꯍꯥꯡꯕ ꯃꯤꯑꯣꯏ ꯌꯥꯎꯅ ꯃꯤꯑꯣꯏ ꯑꯍꯨꯝ ꯐꯥꯒꯠꯂꯦ ꯑꯃꯁꯨꯡ ꯃꯈꯣꯏꯕꯨ ꯄꯨꯂꯤꯁꯇ ꯁꯤꯟꯅꯔꯒꯅꯤ ꯍꯥꯏꯅ ꯗꯦꯁꯥꯝꯒꯤ ꯁꯦꯀ꯭ꯔꯦꯇꯔꯤ ꯖꯦꯅꯔꯦꯜ TH ꯁ꯭ꯌꯥꯝꯖꯥꯏꯅ ꯉꯁꯤ ꯅꯨꯃꯤꯗꯥꯡ ꯄꯨꯡ 8 ꯔꯣꯝ ꯇꯥꯔꯛꯄꯗ ꯀꯩꯁꯥꯝꯄꯥꯠꯇ ꯂꯩꯕ ꯂꯨꯞ ꯑꯁꯤꯒꯤ ꯃꯌꯥꯏ ꯂꯣꯏꯁꯪꯗ ꯄꯥꯡꯊꯣꯛꯄ ꯄꯥꯎꯒꯤ ꯃꯤꯐꯝꯗ ꯐꯣꯡꯗꯣꯛꯈ꯭ꯔꯦ꯫ ꯃꯍꯥꯛꯅ ꯍꯥꯏ, ꯀꯣꯏꯁꯟ ꯂꯤꯛ ꯑꯣꯏꯍꯟꯕꯗ ꯆꯦꯟꯅꯕ ꯃꯤꯑꯣꯏ ꯈꯔꯗꯤ ꯃꯈꯣꯏꯒꯤ ꯃꯣꯕꯥꯏꯜ ꯐꯣꯟꯁꯤꯡ ꯁ꯭ꯋꯤꯆ ꯑꯣꯐ ꯇꯧꯔꯒ ꯂꯣꯠꯈ꯭ꯔꯦ ꯍꯥꯏꯔꯗꯨꯅ ꯃꯍꯩꯔꯣꯏ ꯈꯨꯟꯅꯥꯏꯕꯨ ꯃꯥꯡꯍꯟꯅꯕ ꯍꯣꯠꯅꯗꯨꯅ ꯀꯣꯏꯁꯟ ꯂꯤꯛ ꯑꯣꯏꯍꯟꯕꯗ ꯆꯦꯟꯅꯔꯤꯕꯁꯤꯡ ꯑꯊꯨꯕ ꯃꯇꯝꯗ ꯃꯔꯤ ꯂꯩꯅꯕꯁꯤꯡꯅ ꯐꯥꯒꯗꯕꯅꯤ ꯍꯥꯏꯈꯤ꯫ ꯊꯥ ꯑꯁꯤꯒꯤ 17ꯇꯒꯤ ꯍꯧꯔꯛꯂꯤꯕ ꯑꯦꯛꯖꯥꯝ ꯑꯁꯤꯒꯤ ꯇꯣꯉꯥꯟ ꯇꯣꯉꯥꯟꯕ ꯁꯦꯟꯇꯔꯁꯤꯡꯗ ꯑꯔꯥꯟꯕ ꯄꯥꯝꯕꯩ ꯁꯤꯖꯤꯟꯅꯔꯦ ꯍꯥꯏꯕꯒꯤ ꯄꯥꯎ ꯗꯦꯁꯥꯝꯅ ꯇꯥꯈꯤ꯫ ꯊꯧꯑꯣꯡ ꯑꯁꯤꯃꯛ ꯍꯛꯆꯤꯟꯅ ꯂꯧꯗꯨꯅ ꯃꯤꯠꯌꯦꯡ ꯆꯪꯗꯨꯅ ꯂꯥꯛꯈꯤꯕꯅꯤ, ꯑꯗꯨꯒ ꯑꯦꯛꯖꯥꯝ ꯍꯧꯗ꯭ꯔꯤꯉꯩꯒꯤ ꯃꯥꯡꯑꯣꯏꯅꯅ ꯑꯔꯥꯟꯕ ꯄꯥꯝꯕꯩ ꯁꯤꯖꯤꯟꯅꯗꯅꯕ ꯄꯥꯎꯆꯦꯁꯤꯡꯒꯤ ꯈꯨꯠꯊꯥꯡꯗ ꯃꯤꯌꯥꯝꯗ ꯑꯄꯤꯜ ꯇꯧꯈꯤꯕꯅꯤ꯫ ꯑꯗꯨꯕꯨ ꯀꯣꯏꯁꯟ ꯄꯦꯄꯔꯒꯤ ꯔꯦꯜ ꯀꯥꯏꯗꯅ, ꯉꯥꯛꯄꯤꯒꯅꯤ, ꯁꯤꯔꯤꯌꯦꯜ ꯀꯥꯏꯗꯅ ꯃꯈꯣꯏꯒꯤ ꯑꯟꯁꯔꯁꯤꯡ ꯅꯝꯊꯣꯛꯂꯒ ꯌꯦꯜꯂꯦ ꯑꯃꯁꯨꯡ ꯐꯣꯡꯂꯦ ꯍꯥꯏꯕꯒꯤ ꯄꯥꯎ ꯇꯥꯕꯗꯒꯤ ꯉꯁꯤ ꯍꯣꯝ ꯁꯥꯏꯟꯁ ꯊꯣꯛꯄ ꯅꯨꯃꯤꯠꯇ ꯃꯌꯥꯏ ꯏꯝꯐꯥꯜꯗ ꯂꯩꯕ ꯋꯥꯏꯈꯣꯝ ꯀꯝꯄ꯭ꯌꯨꯇꯔ ꯁꯦꯟꯇꯔꯗ ꯍꯣꯝ ꯁꯥꯏꯟꯁꯀꯤ ꯀꯣꯏꯁꯟ ꯄꯦꯄꯔꯒꯤ ꯁꯦꯔꯤꯌꯦꯜ ꯅꯝꯕꯔ 1ꯗꯒꯤ 36 ꯐꯥꯎꯕꯒꯤ ꯀꯥꯏꯗꯅ ꯑꯃꯗꯤ ꯑꯣꯔ ꯄꯤꯔꯤꯕ ꯀꯣꯏꯁꯟ ꯐꯥꯎꯕ ꯑꯟꯁꯔ ꯄꯤꯔꯒ ꯄ꯭ꯔꯤꯟꯠ ꯇꯧꯔꯝꯕ ꯊꯦꯡꯅꯔꯦ꯫ ꯀꯣꯏꯁꯟ ꯄꯦꯄꯔꯒꯤ ꯑꯟꯁꯔ ꯁꯤꯠꯀꯤ ꯀꯣꯄꯤꯁꯤꯡꯁꯨ ꯐꯪꯂꯦ꯫ ꯍꯥꯏꯔꯤꯕ ꯁꯦꯟꯇꯔ ꯑꯁꯤ ꯁꯦꯛꯃꯥꯏꯖꯤꯟ ꯊꯣꯉꯥꯝ ꯂꯩꯀꯥꯏꯗꯒꯤ ꯋꯥꯏꯈꯣꯝ ꯕꯤꯁꯦꯁꯣꯔꯒꯤꯅꯤ꯫ ꯃꯉꯣꯟꯗ ꯀꯨꯞꯅ ꯋꯥꯍꯪ ꯄꯥꯎꯍꯪ ꯆꯠꯊꯕꯗ ꯃꯃꯥꯡꯗ ꯄꯥꯡꯊꯣꯛꯈꯤꯕ ꯑꯦꯛꯖꯥꯝꯁꯤꯡꯗꯁꯨ ꯀꯣꯏꯁꯟ ꯐꯪꯗꯨꯅ ꯑꯟꯁꯔ ꯁꯦꯝꯈꯤ ꯍꯥꯏꯕꯒꯤ ꯄꯥꯎꯈꯨꯝ ꯊꯣꯔꯛꯂꯦ ꯍꯥꯏꯔꯤ꯫ ꯑꯗꯨꯒ ꯉꯁꯤ ꯊꯣꯛꯈꯤꯕ ꯍꯣꯝ ꯁꯥꯏꯟꯁ ꯁꯕꯖꯦꯛꯀꯤ ꯀꯣꯏꯁꯟꯁꯤꯡꯒꯤ ꯄꯥꯎꯈꯨꯝ ꯅꯝꯊꯣꯛꯂꯒ ꯄꯨꯊꯣꯛꯂꯝꯕ ꯃꯤꯑꯣꯏ ꯑꯗꯨꯒꯤ ꯃꯃꯤꯡꯅ ꯃꯌꯥꯏ ꯏꯝꯐꯥꯜ ꯑꯅꯤꯂꯣꯡꯕꯤꯗꯒꯤ ꯕꯥꯗꯜ ꯀꯧꯏ꯫ ꯃꯤꯑꯣꯏ ꯑꯁꯤꯅ ꯉꯁꯤ ꯑꯌꯨꯛ ꯄꯨꯡ 10ꯗꯒꯤ ꯍꯧꯅ ꯀꯣꯏꯁꯟꯁꯤꯡꯒꯤ ꯑꯟꯁꯔ ꯅꯝꯊꯣꯛꯂꯒ ꯑꯌꯨꯛ ꯄꯨꯡ 10ꯒ ꯃꯤꯅꯤꯠ 38 ꯇꯥꯔꯛꯄꯗ ꯄ꯭ꯔꯤꯟꯠ ꯂꯧꯊꯣꯛꯂꯒ ꯄꯨꯈꯤꯕꯅꯤ꯫ ꯃꯉꯣꯟꯗꯒꯤ ꯂꯦꯝꯍꯧꯕ ꯀꯣꯄꯤ ꯈꯔꯁꯨ ꯐꯪꯂꯦ ꯍꯥꯏꯔꯤ꯫ ꯀꯝꯄ꯭ꯌꯨꯇꯔ ꯁꯦꯟꯇꯔ ꯑꯁꯤꯒꯤ ꯃꯄꯨꯗ ꯃꯈꯥ ꯇꯥꯅ ꯍꯪꯕꯗ ꯃꯌꯥꯏ ꯏꯝꯐꯥꯜ ꯊꯥꯅꯥ ꯑꯅꯤꯂꯣꯡꯕꯤꯗ ꯑꯦꯟ ꯌꯥꯏꯃ ꯕꯣꯔꯗꯤꯡ ꯁꯦꯟꯇꯔ ꯆꯂꯥꯏꯕ ꯅꯥꯔꯦꯡꯕꯝ ꯑꯣꯖꯤꯠ ꯀꯧꯕ ꯃꯤꯑꯣꯏ ꯑꯁꯤꯗꯒꯤꯁꯨ ꯏꯪꯂꯤꯁ ꯁꯕꯖꯦꯛꯀꯤ PDF ꯐꯣꯔꯃꯦꯠꯇ ꯁꯦꯝꯗꯣꯛꯂꯒ ꯑꯟꯁꯔꯁꯤꯡꯁꯨ ꯅꯝꯈꯤ ꯍꯥꯏꯕ ꯈꯪꯂꯦ꯫ ꯑꯌꯨꯛ ꯄꯨꯡ 10ꯗꯒꯤ ꯑꯦꯛꯖꯥꯝ ꯍꯧꯕꯒ ꯃꯤꯅꯤꯠ 5ꯒꯤ ꯃꯅꯨꯡꯗ ꯄ꯭ꯔꯤꯟꯠ ꯂꯧꯔꯒ ꯄꯨꯈꯤꯕꯅꯤ ꯍꯥꯏꯕꯁꯨ ꯈꯪꯂꯦ꯫ ꯑꯗꯨꯒ ꯑꯦꯟ ꯑꯖꯤꯠꯇ ꯍꯪꯕꯗꯅ ꯀꯣꯏꯁꯟ ꯄꯤꯔꯝꯂꯤꯕ ꯃꯤꯑꯣꯏ ꯑꯗꯨ ꯀ꯭ꯂꯤꯟꯇꯟ ꯀꯧꯏ, ꯃꯉꯣꯟꯗꯒꯤ ꯂꯨꯄꯥ 2,500, 3,000 ꯐꯥꯎꯕ ꯄꯤꯔꯒ ꯀꯣꯏꯁꯟ ꯂꯩꯕꯅꯤ ꯍꯥꯏꯅ ꯐꯣꯡꯗꯣꯔꯛꯈꯤ ꯍꯥꯏꯔꯤ꯫ ꯑꯣꯖꯤꯠ ꯍꯥꯏꯔꯤꯕ ꯃꯤꯑꯣꯏ ꯑꯁꯤꯅꯁꯨ ꯃꯍꯥꯛꯅ ꯅꯦꯛꯂꯒ ꯊꯝꯕ ꯃꯥꯏꯀꯦꯜ ꯀꯧꯕ ꯃꯤꯑꯣꯏ ꯑꯃꯗ ꯑꯃꯨꯛ ꯁꯤꯟꯅꯔꯕ ꯃꯇꯨꯡꯗ, ꯃꯥꯏꯀꯦꯜꯅ ꯀꯣꯏꯁꯟꯒꯤ ꯑꯟꯁꯔꯁꯤꯡ ꯁꯦꯝꯗꯣꯛꯂꯒ ꯄ꯭ꯔꯤꯟꯠ ꯇꯧꯔꯒ ꯃꯍꯩꯔꯣꯏꯁꯤꯡꯗ ꯐꯪꯍꯟꯕꯅꯤ꯫ ꯃꯔꯝ ꯑꯁꯤꯅ ꯀꯝꯄ꯭ꯌꯨꯇꯔ ꯁꯦꯟꯇꯔ ꯑꯁꯤꯗꯒꯤ ꯍꯧꯖꯤꯛ ꯄꯥꯡꯊꯣꯔꯛꯂꯤꯕ ꯑꯦꯛꯖꯥꯝ ꯑꯁꯤꯗ ꯑꯔꯥꯟꯕ ꯄꯥꯝꯕꯩꯁꯤꯡ ꯆꯠꯊꯈ꯭ꯔꯦ ꯍꯥꯏꯕ ꯈꯪꯂꯦ꯫ ꯃꯔꯝ ꯑꯁꯤꯅ ꯀ꯭ꯂꯤꯟꯇꯟ ꯍꯥꯏꯔꯤꯕ ꯃꯤꯑꯣꯏ ꯑꯁꯤ ꯀꯣꯁꯦꯝꯅ ꯊꯤꯗꯣꯛꯄꯤꯗꯨꯅ ꯆꯩꯔꯥꯛ ꯄꯤꯌꯨ꯫ ꯆꯦꯟꯅꯕꯗ ꯌꯥꯎꯕ ꯃꯤꯑꯣꯏ ꯈꯔꯕꯨ ꯃꯣꯕꯥꯏꯜ ꯐꯣꯟꯁꯤꯡ ꯑꯣꯐ ꯇꯧꯔꯒ ꯂꯣꯠꯈ꯭ꯔꯕꯁꯤꯡ ꯑꯁꯤꯁꯨ ꯄꯨꯂꯤꯁꯅ ꯐꯥꯒꯠꯂꯒ ꯄꯤꯐꯝ ꯊꯣꯛꯄ ꯆꯩꯔꯥꯛ ꯄꯤꯌꯨ ꯍꯥꯏꯈꯤ꯫ DM community ꯀꯣꯂꯦꯖꯀꯤ ꯃꯍꯩꯔꯣꯏꯁꯤꯡꯒꯤ ꯀꯔꯤꯌꯔ ꯃꯥꯡꯍꯟꯕ ꯌꯥꯔꯣꯏ, KSA꯫ Kangleipak ꯁ꯭ꯇꯨꯗꯦꯟꯠꯁ ꯑꯦꯁꯣꯁꯤꯌꯦꯁꯟꯒꯤ ꯁꯦꯀ꯭ꯔꯦꯇꯔꯤ HRD ꯁꯤꯅꯥꯝ ꯖꯦꯝꯁꯀꯤ ꯆꯦꯔꯣꯜ ꯑꯃꯗ DM community ꯀꯣꯂꯦꯖꯀꯤ ꯃꯈꯥꯗ ꯇꯝꯕ ꯃꯍꯩꯔꯣꯏꯁꯤꯡꯒꯤ ꯀꯔꯤꯌꯔ ꯃꯥꯡꯍꯟꯕ ꯌꯥꯔꯣꯏ ꯍꯥꯏꯔꯤ꯫ ꯆꯦꯔꯣꯜ ꯑꯁꯤꯅ ꯍꯥꯏ, ꯊꯕꯛ ꯐꯪꯗꯕ, ꯁꯨꯐꯝ ꯅꯣꯝꯐꯝ ꯂꯩꯇꯕ ꯅꯍꯥꯔꯣꯟꯁꯤꯡꯒꯤ ꯌꯦꯡꯗꯨꯅ DM college of ꯁꯥꯏꯟꯁꯇ ꯀꯨꯝꯖꯥ 2014-15ꯗ DM community college ꯍꯥꯡꯗꯣꯛꯈꯤꯕꯅꯤ꯫ UGCꯒꯤ ꯁꯦꯟꯊꯪ ꯃꯈꯥꯗ ꯃꯦꯗꯤꯀꯦꯜ ꯂꯦꯕ ꯇꯦꯛꯅꯣꯂꯣꯖꯤ ꯑꯃꯗꯤ ꯐꯨꯗ ꯄ꯭ꯔꯣꯁꯦꯁꯤꯡ ꯏꯍꯥꯟ ꯍꯥꯟꯅ ꯍꯥꯡꯗꯣꯛꯈꯤ꯫ ꯕꯕꯤꯅꯥ ꯍꯦꯜꯊ ꯀꯦꯌꯔ ꯑꯃꯗꯤ ꯊꯥꯡꯖꯝ ꯑꯦꯒ꯭ꯔꯣꯒ ꯀꯣꯂꯥꯕꯣꯔꯦꯁꯟ ꯇꯧꯗꯨꯅ ꯃꯍꯩꯔꯣꯏ 50-50ꯒꯤ ꯀꯦꯄꯥꯁꯤꯇꯤꯗ ꯃꯦꯗꯤꯀꯦꯜ ꯑꯃꯗꯤ ꯐꯨꯗ ꯂꯦꯕꯣꯔꯦꯇꯔꯤꯁꯨ ꯂꯤꯡꯈꯠꯈꯤ꯫ ꯑꯗꯨꯒ ꯀꯨꯝꯖꯥ 2015-16ꯇꯒꯤ DDU ꯀꯧꯁꯜ ꯁ꯭ꯀꯤꯝꯒꯤ ꯃꯈꯥꯗ radio imaging, X-ray, CT scan, MRI, ꯑꯜꯇ꯭ꯔꯥꯁꯥꯎꯟꯅꯆꯤꯡꯕ digital multimedia ꯍꯥꯞꯀꯠꯇꯨꯅ ꯀꯨꯝꯖꯥ 2018 ꯐꯥꯎꯕ ꯃꯥꯏ ꯄꯥꯛꯅ ꯆꯂꯥꯏꯈꯤ꯫ ꯑꯗꯨꯒ ꯀꯨꯝꯖꯥ 2018-19ꯗꯒꯤ ꯑꯃꯨꯛ NSQ of ꯁ꯭ꯀꯤꯝꯒꯤ ꯃꯈꯥꯗ ꯐꯥꯔꯃꯥꯁꯤꯎꯇꯤꯀꯦꯜꯁ ꯑꯣꯄꯔꯦꯁꯟ ꯊꯤꯌꯦꯇꯔꯒꯤꯁꯨ ꯍꯥꯞꯀꯠꯈꯤ꯫ UGꯗꯒꯤ ꯐꯟꯗꯤꯡ ꯄꯦꯔꯤꯌꯗ ꯂꯣꯏꯈ꯭ꯔꯕ, ꯉꯥꯛꯄꯤꯒꯅꯤ, UGꯗꯒꯤ ꯐꯟꯗꯤꯡ ꯄꯦꯔꯤꯌꯗ ꯂꯣꯏꯈ꯭ꯔꯕ ꯃꯇꯨꯡꯗ ꯀꯨꯝꯖꯥ 2018-19ꯗꯒꯤ ꯍꯧꯅ ꯁ꯭ꯇꯥꯔ ꯀꯣꯂꯦꯖ ꯁ꯭ꯀꯤꯝꯒꯤ ꯃꯈꯥꯗ ꯁꯦꯟꯊꯪ ꯐꯪꯈꯤ꯫ ꯑꯅꯧꯕ ꯏꯀ꯭ꯋꯤꯞꯃꯦꯟꯠ ꯀꯌꯥ ꯁ꯭ꯀꯤꯝ ꯑꯁꯤꯒꯤ ꯃꯈꯥꯗ ꯂꯩꯁꯤꯟꯗꯨꯅ ꯃꯍꯩꯔꯣꯏꯁꯤꯡꯗ ꯃꯄꯨꯡ ꯐꯥꯅ ꯇ꯭ꯔꯦꯅꯤꯡ ꯄꯤꯈꯤ꯫ ꯑꯗꯨꯕꯨ ꯃꯍꯩꯔꯣꯏꯁꯤꯡꯗꯒꯤ ꯑꯦꯗꯃꯤꯁꯟ ꯐꯤ ꯆꯥꯎꯅ ꯂꯧꯈꯠꯇꯨꯅ ꯁꯦꯟꯇꯔ ꯑꯁꯤ ꯄ꯭ꯔꯥꯏꯚꯦꯠ ꯏꯟꯁꯇꯤꯇ꯭ꯌꯨꯠꯀꯤ ꯃꯑꯣꯡꯗ ꯂꯩꯔꯦ ꯍꯥꯏꯔꯗꯨꯅ ꯍꯥꯟꯅ ꯌꯥꯝꯂꯝꯂꯕ ꯑꯦꯗꯃꯤꯁꯟ ꯐꯤ ꯂꯨꯄꯥ 3,200ꯗꯒꯤ 4,500 ꯂꯧꯔꯝꯕꯗꯨ ꯍꯧꯖꯤꯛ ꯂꯨꯄꯥ 19,350ꯗ ꯈꯪꯍꯦꯟ ꯍꯦꯟꯒꯠꯈꯤꯕ ꯑꯁꯤꯅ ꯂꯩꯇ ꯂꯥꯏꯔꯔꯕ ꯃꯍꯩꯔꯣꯏꯁꯤꯡ ꯇꯝꯕ ꯉꯝꯗ꯭ꯔꯦ ꯍꯥꯏꯔꯤ꯫ ꯅꯦꯁꯅꯦꯜ ꯁ꯭ꯀꯤꯜꯁ ꯀ꯭ꯋꯥꯂꯤꯐꯤꯀꯦꯁꯟ ꯐ꯭ꯔꯦꯝꯋꯥꯔꯛꯀꯤ ꯔꯨꯜꯒꯤ ꯃꯇꯨꯡ ꯏꯟꯅ ꯁ꯭ꯀꯤꯜ ꯇ꯭ꯔꯦꯅꯤꯡꯒꯤꯗꯃꯛ ꯁꯤꯠ 50-50ꯒꯤ ꯀꯦꯄꯥꯁꯤꯇꯤ ꯄꯤꯔꯛꯄ ꯑꯗꯨ ꯍꯦꯝꯆꯟꯗ꯭ꯔꯅ 100ꯒꯤ ꯃꯊꯛꯇ ꯑꯣꯏꯍꯟꯈ꯭ꯔꯦ ꯍꯥꯏꯅꯁꯨ ꯃꯔꯥꯜ ꯁꯤꯔꯛꯄꯒ ꯂꯣꯏꯅꯅ ꯃꯍꯩꯔꯣꯏꯁꯤꯡ ꯃꯤꯡ ꯆꯪꯁꯤꯜꯂꯒ ꯀ꯭ꯋꯥꯂꯤꯇꯤ ꯃꯦꯟꯇꯦꯟ ꯇꯧꯕ ꯉꯝꯗ꯭ꯔꯦ ꯑꯃꯁꯨꯡ ꯀꯣꯂꯦꯖ ꯑꯁꯤ ꯁꯥꯔꯇꯤꯐꯤꯀꯦꯠ ꯌꯣꯟꯕ ꯗꯨꯀꯥꯟ ꯑꯣꯟꯊꯣꯛꯈ꯭ꯔꯦ ꯍꯥꯏꯔꯤ꯫ ꯍꯥꯟꯅꯒꯤ ꯅꯣꯗꯦꯜ ꯑꯣꯐꯤꯁꯥꯔꯅ ꯁꯦꯝꯒꯠꯂꯛꯂꯤꯕ ꯂꯦꯕꯣꯔꯦꯇꯔꯤꯗꯒꯤ ꯑꯍꯦꯟꯕ ꯎꯗ꯭ꯔꯦ, ꯃꯍꯩꯔꯣꯏꯁꯤꯡꯗꯤ ꯗꯕꯜ ꯍꯦꯟꯅ ꯃꯤꯡ ꯆꯟꯁꯤꯜꯂꯦ ꯍꯥꯏꯔꯗꯨꯅ ꯁꯤꯠ ꯀꯦꯄꯥꯁꯤꯇꯤ ꯀꯅꯥꯅ ꯂꯦꯞꯄꯅꯣ ꯍꯪꯂꯗꯨꯅ ꯁꯦꯟꯇꯔ ꯑꯁꯤ ꯂꯅꯥꯏ ꯁꯤꯟꯅꯐꯝ ꯑꯣꯏꯔꯦ ꯍꯥꯏꯕꯗꯨ ꯃꯌꯦꯛ ꯁꯦꯡꯅ ꯉꯥꯛꯄꯤꯒꯅꯤ, ꯃꯌꯦꯛ ꯁꯦꯡꯂꯦ ꯍꯥꯏꯅꯁꯨ ꯃꯔꯥꯜ ꯁꯤꯔꯛꯂꯤ꯫ ꯃꯔꯝ ꯑꯁꯤꯅ ꯀꯣꯂꯦꯖ ꯑꯁꯤꯅ ꯃꯍꯩꯔꯣꯏꯁꯤꯡꯕꯨ ꯃꯥꯡꯍꯟꯅꯕ ꯆꯠꯊꯔꯛꯂꯤꯕ ꯊꯧꯑꯣꯡ ꯈꯨꯗꯤꯡꯃꯛ KSAꯅ ꯀꯟꯗꯦꯝ ꯇꯧꯏ꯫ ꯂꯣꯏꯅꯅ ꯆꯦꯟꯅꯔꯤꯕꯁꯤꯡꯒꯤ ꯃꯊꯛꯇ ꯀ꯭ꯔꯤꯃꯤꯅꯦꯜ ꯀꯦꯁ ꯂꯧꯈꯠꯀꯗꯕꯅꯤ ꯍꯥꯏꯕꯒ ꯂꯣꯏꯅꯅ ꯃꯈꯥ ꯇꯥꯅ ꯃꯤꯠꯌꯦꯡ ꯆꯪꯗꯨꯅ ꯀꯝꯃꯨꯅꯤꯇꯤ ꯀꯣꯂꯦꯖ ꯑꯁꯤ ꯀꯟꯅꯕ ꯍꯣꯠꯅꯔꯒꯅꯤ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯃꯅꯤꯄꯨꯔꯒꯤ ꯗꯤꯁꯇ꯭ꯔꯤꯛ ꯀꯣꯡꯒ꯭ꯔꯦꯁ ꯄ꯭ꯔꯁꯤꯗꯦꯟꯠꯁꯤꯡꯅ ꯄꯥꯔꯇꯤꯒꯤ ꯅꯦꯁꯅꯦꯜ ꯄ꯭ꯔꯁꯤꯗꯦꯟꯠꯁꯤꯡꯒ ꯍꯛꯊꯦꯡꯅꯅ ꯋꯥꯔꯤ ꯁꯥꯕꯒꯤ ꯈꯨꯗꯣꯡꯆꯥꯕ ꯐꯪꯂꯒꯅꯤ꯫ ꯃꯅꯤꯄꯨꯔꯗ ꯂꯩꯔꯤꯕ ꯇꯣꯉꯥꯟ ꯇꯣꯉꯥꯟꯕ ꯗꯤꯁꯇ꯭ꯔꯤꯛ ꯀꯣꯡꯒ꯭ꯔꯦꯁ ꯀꯃꯤꯇꯤꯁꯤꯡ ꯂꯨꯆꯤꯡꯒꯗꯕ ꯄ꯭ꯔꯁꯤꯗꯦꯟꯠꯁꯤꯡ ꯈꯟꯕꯗ ꯀꯣꯡꯒ꯭ꯔꯦꯁ ꯄꯥꯔꯇꯤꯒꯤ ꯃꯦꯝꯕꯔ ꯄꯨꯝꯅꯃꯛꯅ ꯌꯦꯠꯅꯗꯅ ꯌꯥꯕ ꯑꯃꯁꯨꯡ ꯊꯕꯛ ꯉꯝꯕꯒ ꯂꯣꯏꯅꯅ ꯃꯤꯌꯥꯝꯒꯁꯨ ꯍꯦꯟꯅ ꯃꯔꯤ ꯐꯍꯟꯒꯗꯕ DCCꯒꯤ ꯄ꯭ꯔꯁꯤꯗꯦꯟꯠ ꯈꯟꯕ ꯌꯥꯎꯅ ꯄꯥꯔꯇꯤ ꯑꯁꯤꯒꯤ ꯃꯄꯥꯡꯒꯜ ꯀꯟꯈꯠꯍꯟꯅꯕꯒꯤꯗꯃꯛ ꯃꯅꯤꯄꯨꯔꯗ ꯊꯧꯑꯣꯏꯅ ꯂꯥꯛꯂꯤꯕ AICCꯒꯤ ꯑꯣꯕꯖꯥꯔꯚꯔ ꯑꯖꯌ ꯀꯨꯃꯥꯔ ꯂꯥꯂꯨꯅ ꯁꯔꯨꯛ ꯌꯥꯗꯨꯅ ꯉꯁꯤ ꯊꯧꯕꯥꯜꯒꯤ ꯀꯣꯡꯒ꯭ꯔꯦꯁ ꯚꯕꯟꯗ ꯄꯥꯔꯇꯤ ꯑꯁꯤꯒꯤ ꯑꯄꯨꯟꯕ ꯃꯤꯐꯝ ꯑꯃ ꯄꯥꯡꯊꯣꯛꯈ꯭ꯔꯦ꯫ ꯃꯤꯐꯝ ꯑꯁꯤꯗ ꯑꯣꯕꯖꯥꯔꯚꯔꯅ ꯍꯥꯏ, ꯄꯥꯔꯇꯤꯒꯤ ꯃꯀꯣꯛ ꯊꯣꯡꯕ ꯂꯨꯆꯤꯡꯕ ꯑꯔꯖꯨꯟ ꯈꯥꯔꯒꯦ ꯑꯃꯁꯨꯡ ꯔꯥꯍꯨꯜ ꯒꯥꯟꯙꯤꯒꯤ ꯃꯤꯠꯌꯦꯡ ꯃꯈꯥꯗ ꯂꯩꯕꯥꯛ ꯑꯁꯤꯗꯒꯤ ꯗꯤꯁꯇ꯭ꯔꯤꯛ ꯈꯨꯗꯤꯡꯃꯛꯇ ꯀꯣꯡꯒ꯭ꯔꯦꯁ ꯄꯥꯔꯇꯤꯒꯤ ꯑꯣꯔꯒꯅꯥꯏꯖꯦꯁꯟ ꯅꯧꯍꯧꯅꯅ ꯁꯦꯝꯗꯣꯛ ꯁꯦꯝꯖꯤꯟ ꯇꯧꯗꯨꯅ ꯍꯦꯟꯅ ꯃꯄꯥꯡꯒꯜ ꯀꯟꯈꯠꯍꯟꯅꯕꯒꯤꯗꯃꯛ ꯁꯪꯒꯊꯟ ꯁ꯭ꯔꯤꯖꯥꯟ ꯑꯚꯤꯌꯥꯟꯒꯤ ꯊꯧꯔꯝ ꯍꯧꯗꯣꯔꯛꯄꯅꯤ ꯍꯥꯏꯔꯤ꯫ ꯃꯅꯤꯄꯨꯔ ꯂꯩꯉꯥꯛꯅ ꯅꯨꯃꯤꯠ 3ꯅꯤ ꯆꯨꯞꯅ ꯑꯋꯥꯕ ꯐꯣꯡꯗꯣꯛꯀꯗꯧꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ 56 ꯊꯥꯡꯂꯣꯟ ꯑꯦꯁꯦꯝꯕ꯭ꯂꯤ ꯀꯟꯁꯇꯤꯇ꯭ꯋꯦꯟꯁꯤꯗꯒꯤ BJPꯒꯤ ꯇꯤꯀꯦꯠꯇ ꯀꯥꯔꯛꯇꯨꯅ ꯃꯦꯝꯕꯔ ꯑꯣꯏꯔꯝꯕ ꯕꯨꯡꯖꯥꯒꯦꯟ ꯚꯥꯜꯇꯦꯅ ꯉꯁꯤ ꯅꯨꯡꯊꯤꯜ ꯄꯨꯡ 2ꯒ ꯃꯤꯅꯤꯠ 19 ꯔꯣꯝ ꯇꯥꯔꯛꯄꯗ ꯒꯨꯔꯨꯒ꯭ꯔꯥꯝꯒꯤ ꯃꯦꯗꯥꯟꯇ ꯃꯦꯗꯤꯁꯤꯇꯤ ꯍꯣꯁꯄꯤꯇꯥꯜꯗ ꯈꯪꯍꯧꯗꯅ ꯂꯩꯈꯤꯗꯕꯗ ꯃꯅꯤꯄꯨꯔ ꯂꯩꯉꯥꯛꯅ ꯍꯌꯦꯡꯗꯒꯤ ꯍꯧꯔꯗꯨꯅ ꯊꯥ ꯑꯁꯤꯒꯤ 24 ꯐꯥꯎꯕ ꯅꯨꯃꯤꯠ ꯍꯨꯝꯅꯤ ꯆꯨꯞꯅ ꯑꯋꯥꯕ ꯐꯣꯡꯗꯣꯛꯀꯅꯤ ꯍꯥꯏꯔꯤ꯫ ꯂꯩꯈꯤꯗ꯭ꯔꯕꯕꯨ ꯏꯀꯥꯏ ꯈꯨꯝꯅꯕ ꯎꯠꯇꯨꯅ ꯑꯋꯥꯕ ꯐꯣꯡꯗꯣꯛꯂꯤꯉꯩ ꯃꯅꯨꯡꯗ ꯂꯩꯕꯥꯛꯀꯤ ꯐꯤꯔꯥꯜ ꯁ꯭ꯇꯦꯠ ꯑꯁꯤꯒꯤ ꯃꯐꯝ ꯄꯨꯝꯅꯃꯛꯇ ꯇꯪꯈꯥꯏ ꯆꯤꯡꯊꯒꯅꯤ ꯑꯃꯁꯨꯡ ꯂꯩꯉꯥꯛꯀꯤ ꯃꯥꯏꯀꯩꯗꯒꯤ ꯍꯔꯥꯎ ꯀꯨꯝꯍꯩ ꯑꯃꯠꯇ ꯄꯥꯡꯊꯣꯛꯂꯣꯏ ꯍꯥꯏꯔꯤ꯫ ꯍꯤꯔꯝ ꯑꯁꯤꯒꯤ ꯃꯇꯥꯡꯗ ꯉꯁꯤ ꯂꯩꯉꯥꯛꯀꯤ JD records and library ꯁꯦꯛꯁꯟꯒꯤ ꯃꯥꯏꯀꯩꯗꯒꯤ ꯗꯤꯄꯨꯇꯤ ꯁꯦꯀ꯭ꯔꯦꯇꯔꯤꯅ ꯑꯣꯔꯗꯔ ꯑꯃ ꯊꯣꯛꯈ꯭ꯔꯦ꯫ ꯑꯦꯀꯥꯗꯃꯤꯛ ꯁꯦꯁꯟ ꯑꯁꯤꯗꯒꯤ ꯀ꯭ꯂꯥꯁ 1ꯗꯒꯤ 8 ꯐꯥꯎꯕꯒꯤ ꯃꯍꯩꯔꯣꯏꯁꯤꯡꯅ ꯃꯈꯣꯏꯒꯤ ꯁꯕꯖꯦꯛꯁꯤꯡ ꯏꯃꯥꯂꯣꯟꯗ ꯇꯝꯕ ꯐꯪꯂꯒꯅꯤ꯫ ꯃꯅꯤꯄꯨꯔꯤ ꯂꯣꯟꯅ ꯅꯤꯄꯥꯟꯁꯨꯕ ꯁꯦꯗꯨꯜꯗ ꯆꯜꯂꯕꯁꯨ ꯃꯍꯩꯔꯣꯏꯁꯤꯡꯅ ꯃꯤꯇꯩ ꯃꯌꯦꯛꯇ ꯁꯕꯖꯦꯛ ꯈꯨꯗꯤꯡꯃꯛꯇ ꯃꯍꯩ ꯇꯝꯕ ꯐꯪꯗꯅ ꯂꯩꯔꯛꯈꯤꯕꯗꯨ ꯆꯠꯂꯤꯕ ꯑꯦꯀꯥꯗꯃꯤꯛ ꯁꯦꯁꯟ ꯑꯁꯤꯗꯒꯤꯗꯤ ꯀ꯭ꯂꯥꯁ 1ꯗꯒꯤ 8 ꯐꯥꯎꯕꯒꯤ ꯃꯍꯩꯔꯣꯏꯁꯤꯡꯒꯤ ꯂꯥꯏꯔꯤꯛꯁꯤꯡ ꯇ꯭ꯔꯥꯟꯁꯂꯦꯁꯟ ꯇꯧꯕ ꯂꯣꯏꯔꯦ ꯑꯃꯁꯨꯡ ꯏꯃꯥꯂꯣꯟꯗ ꯇꯝꯕꯒꯤ ꯈꯨꯗꯣꯡꯆꯥꯕ ꯐꯪꯍꯜꯂꯒꯅꯤ ꯍꯥꯏꯅ ꯃꯅꯤꯄꯨꯔ ꯂꯩꯉꯥꯛꯀꯤ ꯂꯦꯡꯒ꯭ꯋꯦꯖ ꯄ꯭ꯂꯥꯅꯤꯡ ꯑꯦꯟ ꯏꯝꯄ꯭ꯂꯤꯃꯦꯟꯇꯦꯁꯟ ꯂꯣꯏꯁꯪꯒꯤ ꯗꯤꯔꯦꯛꯇꯔ L ꯔꯥꯙꯥꯀꯥꯟꯇꯅ ꯐꯣꯡꯗꯣꯛꯈ꯭ꯔꯦ꯫ ꯎꯇ꯭ꯔꯥ ꯁꯪꯂꯦꯟ ꯁꯅꯥ ꯀꯣꯅꯨꯡꯅ ꯑꯋꯥꯏ ꯑꯈꯨꯝ ꯁꯥꯔꯣꯏ ꯈꯥꯡꯈ꯭ꯔꯦ꯫ ꯉꯁꯤ ꯂꯝꯇꯥꯒꯤ 4ꯅꯤ ꯄꯥꯟꯕ ꯑꯍꯥꯟꯕ ꯊꯥꯡꯖ ꯅꯨꯃꯤꯠꯇ ꯁꯅꯥ ꯀꯣꯅꯨꯡꯅ ꯃꯍꯧꯁꯥꯒꯨꯝꯅ ꯑꯋꯥꯏ ꯑꯈꯨꯝ ꯁꯔꯣꯏ ꯈꯥꯡꯈ꯭ꯔꯦ꯫ ꯑꯍꯥꯟꯕ ꯊꯧꯔꯝꯗ ꯀꯧꯕ꯭ꯔꯨ ꯃꯥꯏꯀꯩꯒꯤ ꯑꯣꯏꯅ CC higher secondary ꯁ꯭ꯀꯨꯜꯒꯤ ꯑꯋꯥꯡ ꯆꯦꯛꯀꯣꯟ ꯂꯝꯕꯤ ꯆꯪꯐꯝꯒꯤ ꯂꯝꯂꯣꯡꯗ ꯁꯔꯣꯏ ꯈꯥꯡꯈꯤ꯫ ꯑꯅꯤꯁꯨꯕꯗ ꯃꯥꯔꯖꯤꯡ ꯃꯥꯏꯀꯩꯒꯤ ꯑꯣꯏꯅ ꯊꯪꯒꯥꯜꯒꯤ ꯃꯤꯇꯝ ꯂꯩꯔꯤꯕ RDS ꯁ꯭ꯀꯨꯜꯒꯤ ꯅꯥꯀꯜꯒꯤ ꯂꯝꯂꯣꯡꯗ ꯄꯥꯡꯊꯣꯛꯂꯒ ꯑꯍꯨꯝꯁꯨꯕꯅ ꯍꯔꯤꯈꯥꯒꯣꯛ ꯃꯈꯣꯡꯒꯤ ꯂꯝꯂꯣꯡ ꯐꯥꯡꯕꯗ ꯄꯥꯡꯊꯣꯛꯈꯤ꯫ ꯑꯗꯨꯒ ꯑꯔꯣꯏꯕ ꯑꯃꯁꯨꯡ ꯃꯔꯤꯁꯨꯕ ꯁꯔꯣꯏ ꯈꯥꯡꯕꯒꯤ ꯊꯧꯔꯝꯅ ꯊꯥꯡꯒꯄꯥꯠꯀꯤ ꯅꯣꯡꯄꯣꯛ ꯂꯝꯂꯣꯡꯗ ꯋꯥꯡꯕ꯭ꯔꯦꯟꯒꯤ ꯑꯣꯏꯅ ꯄꯥꯡꯊꯣꯛꯈꯤ꯫ ꯑꯌꯨꯛꯀꯤ ꯃꯇꯝꯗ ꯁꯥꯔꯣꯏ ꯈꯥꯡꯂꯒ ꯅꯨꯡꯊꯤꯟꯗꯅ ꯈꯨꯗꯣꯡ ꯂꯥꯠꯀꯅꯤ ꯍꯥꯏꯔꯤ꯫ ꯈꯨꯔꯥꯏ ꯑꯍꯣꯡꯄꯨꯡ, ꯀꯣꯡꯕ ꯁꯧꯗꯣꯡ ꯄꯨꯡ 13, ꯋꯥꯟꯊꯣꯟ ꯄꯤꯕꯨꯡ ꯑꯃꯁꯨꯡ ꯀꯋꯥ ꯂꯝꯗꯥꯏ ꯄꯨꯡꯗ ꯂꯣꯏꯁꯤꯟꯒꯅꯤ ꯍꯥꯏꯔꯤ꯫ ꯂꯝꯇꯥ ꯊꯥꯡꯖ ꯑꯍꯥꯟꯕꯒꯤ ꯂꯥꯏꯊꯧꯁꯤꯡ ꯑꯁꯤ ꯁꯅꯥ ꯀꯣꯅꯨꯡꯅ ꯂꯩꯕꯥꯛꯀꯤ ꯑꯣꯏꯅ ꯄꯥꯡꯊꯣꯛꯄꯅꯤ꯫ ꯇꯨꯔꯦꯟ ꯃꯣꯡꯕ, ꯏꯗꯤ ꯀꯪꯗꯕꯅ ꯃꯩꯅ ꯋꯥꯏ ꯇꯥꯡꯅ ꯁꯝꯅ ꯄꯥꯅꯥ ꯂꯥꯛꯄꯁꯤꯡ, ꯃꯥꯏꯆꯧ ꯃꯥꯏꯕ, ꯄꯦꯅꯥ ꯑꯁꯩꯕ, ꯑꯃꯥꯏꯕꯤ ꯑꯃꯗꯤ ꯊꯥꯡ ꯇꯥ ꯂꯣꯏꯁꯪ ꯌꯥꯎꯅ ꯄꯥꯡꯊꯣꯛꯄ ꯂꯥꯏꯊꯧꯁꯤꯡꯗ ꯑꯉꯣꯝ ꯅꯤꯡꯊꯧꯅ ꯂꯨꯆꯤꯡꯗꯨꯅ ꯂꯩꯕꯥꯛꯀꯤ ꯌꯥꯏꯐꯅꯕ ꯊꯧꯅꯤꯈꯤ ꯍꯥꯏꯔꯤ꯫ UG ꯑꯅꯤ ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯁꯤ ꯁꯦꯀ꯭ꯌꯨꯔꯤꯇꯤ ꯐꯣꯔꯁꯅ ꯇꯥꯌꯦꯜ ꯈꯣꯡꯕꯥꯟ ꯂꯦꯟ ꯅꯝꯕꯔ 21ꯗꯒꯤ ꯖꯦꯅꯤ ꯀꯥꯡꯖꯝ ꯑꯦꯂꯥꯏꯁ ꯖꯄꯥꯟ 23 ꯀꯧꯕ KCP(SC)ꯒꯤ ꯀꯦꯗꯔ ꯑꯃ ꯃꯁꯥꯒꯤ ꯃꯌꯨꯝꯗꯒꯤ ꯃꯣꯕꯥꯏꯜ ꯐꯣꯟ ꯑꯃ ꯑꯃꯁꯨꯡ ꯑꯥꯙꯥꯔ ꯀꯥꯔꯗ ꯑꯃꯒ ꯀꯣꯟꯅꯅ ꯐꯥꯔꯦ ꯍꯥꯏꯔꯤ꯫ ꯑꯃꯔꯣꯝꯗ ꯉꯁꯤ ꯄꯨꯂꯤꯁꯅ ꯃꯣꯏꯔꯥꯡ ꯈꯨꯅꯧ ꯃꯅꯤꯡ ꯂꯩꯀꯥꯏꯗꯒꯤ ꯍꯧꯖꯤꯛꯅ ꯂꯥꯡꯒꯣꯜ ꯅꯤꯡꯊꯧ ꯂꯩꯀꯥꯏꯗ ꯂꯩꯔꯕ ꯄꯨꯌꯥꯝ ꯁꯤꯟꯗꯨꯔ ꯑꯦꯂꯥꯏꯁ ꯆꯂꯥꯝꯕ 43 ꯀꯧꯕ KCP (PWG)ꯒꯤ ꯀꯦꯗꯔ ꯑꯃ ꯃꯤꯅꯨꯊꯣꯡ ꯑꯦꯔꯤꯌꯥꯗꯒꯤ ꯃꯣꯕꯥꯏꯜ ꯐꯣꯟ ꯑꯃꯒ ꯀꯣꯟꯅꯅ ꯐꯥꯔꯦ ꯍꯥꯏꯔꯤ꯫ ꯃꯁꯥꯒꯤ ꯂꯣꯏꯅꯕꯤꯕꯨ ꯊꯥꯡꯅ ꯌꯥꯜꯂꯝꯕ ꯃꯤꯑꯣꯏ ꯑꯃ ꯃꯤꯅꯤ ꯇꯥꯇꯥꯒ ꯀꯣꯟꯅꯅ ꯊꯦꯡꯒꯥꯏꯅꯕꯗ ꯁꯤꯔꯦ꯫ ꯌꯥꯝꯅ ꯇꯥꯡꯅ ꯊꯣꯛꯄ ꯊꯧꯗꯣꯛ ꯑꯃꯗ ꯉꯁꯤ ꯑꯌꯨꯛ ꯄꯨꯡ 10 ꯔꯣꯝ ꯇꯥꯔꯛꯄꯗ ꯂꯝꯂꯥꯏ PSꯅ ꯀꯣꯜꯂꯤꯕ ꯆꯤꯉꯥꯔꯦꯟ ꯇꯦꯖꯄꯨꯔ ꯃꯌꯥꯏ ꯂꯩꯀꯥꯏꯗ ꯃꯁꯥꯒꯤ ꯂꯣꯏꯅꯕꯤꯕꯨ ꯊꯥꯡꯅ ꯌꯥꯜꯂꯝꯂꯕ ꯃꯇꯨꯡꯗ ꯒꯥꯔꯤ ꯃꯆꯥ ꯊꯧꯗꯨꯅ ꯆꯦꯜꯂꯛꯈꯤꯕ ꯃꯤꯑꯣꯏ ꯑꯃ ꯂꯝꯕꯤꯗ ꯃꯤꯅꯤ ꯇ꯭ꯔꯛ ꯑꯃꯒ ꯊꯦꯡꯒꯥꯏꯅꯕꯗ ꯂꯥꯏꯀꯠꯅꯕ ꯅꯪꯗꯅ ꯊꯧꯗꯣꯛ ꯊꯣꯛꯐꯝꯗ ꯁꯤꯔꯦ꯫ ꯃꯍꯥꯛꯅ ꯊꯥꯡꯅ ꯌꯥꯜꯂꯝꯕ ꯃꯍꯥꯛꯀꯤ ꯂꯣꯏꯅꯕꯤꯅ ꯍꯣꯁꯄꯤꯇꯥꯜꯗ ꯂꯥꯏꯀꯠꯅꯔꯤ ꯍꯥꯏꯔꯤ꯫ ꯂꯩꯈꯤꯗ꯭ꯔꯕ ꯃꯤꯑꯣꯏ ꯑꯗꯨꯒꯤ ꯃꯃꯤꯡ ꯂꯥꯏꯔꯦꯂꯥꯛꯄꯝ ꯕꯤꯗꯨ, ꯆꯍꯤ 65 ꯀꯧꯏ, ꯑꯗꯨꯒ ꯃꯍꯥꯛꯅ ꯊꯥꯡꯅ ꯌꯥꯟꯗꯨꯅ ꯁꯣꯛꯍꯜꯂꯝꯂꯕꯤ ꯃꯍꯥꯛꯀꯤ ꯂꯣꯏꯅꯕꯒꯤ ꯃꯃꯤꯡꯅ ꯔꯨꯍꯤꯅꯤ, ꯆꯍꯤ 60 ꯀꯧꯏ ꯍꯥꯏꯔꯤ꯫ ꯔꯥꯏꯇꯔꯁ ꯄ꯭ꯂꯦꯠꯐꯣꯔꯝ ꯃꯅꯤꯄꯨꯔꯒꯤ ꯃꯄꯣꯛ ꯀꯨꯝꯑꯣꯟ ꯄꯥꯡꯊꯣꯛꯇꯨꯅ ꯃꯅꯥꯁꯤꯡ ꯂꯥꯟꯊꯣꯛꯈ꯭ꯔꯦ꯫ ꯏꯝꯐꯥꯜ ꯏꯁꯀꯤ ꯂꯪꯗꯨꯝꯗ ꯂꯩꯕ ꯔꯥꯏꯇꯔꯁ ꯄ꯭ꯂꯦꯠꯐꯣꯔꯝ ꯃꯅꯤꯄꯨꯔ, ꯔꯤꯄ꯭ꯂꯦꯠꯒꯤ ꯑꯍꯨꯝꯁꯨꯕ ꯃꯄꯣꯛ ꯀꯨꯝꯑꯣꯟ ꯊꯧꯔꯝ ꯉꯁꯤ ꯄ꯭ꯔꯦꯁ ꯀ꯭ꯂꯕꯇ MLA L Rameshwor ꯃꯤꯇꯩꯅ ꯑꯊꯣꯏꯕ ꯃꯤꯊꯨꯡꯂꯦꯟ ꯑꯣꯏꯗꯨꯅ ꯄꯥꯡꯊꯣꯛꯄꯒ ꯂꯣꯏꯅꯅ ꯔꯤꯄ꯭ꯂꯦꯠꯅ ꯈꯟꯒꯠꯂꯛꯂꯕ ꯑꯏꯕꯁꯤꯡꯗ ꯇꯣꯉꯥꯟ ꯇꯣꯉꯥꯟꯕ ꯂꯤꯇꯔꯦꯔꯤ ꯑꯦꯋꯥꯔꯗꯁꯤꯡ ꯂꯥꯟꯊꯣꯛꯈ꯭ꯔꯦ ꯍꯥꯏꯔꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯂꯩꯕꯥꯛ ꯁꯤꯟꯕ ꯊꯨꯡꯅ ꯄꯥꯡꯊꯣꯛꯅꯔꯤꯕ ꯃꯥꯂꯦꯝꯒꯤ ꯏꯃꯥꯂꯣꯟꯒꯤ ꯅꯨꯃꯤꯠ ꯊꯧꯔꯝ ꯃꯅꯤꯄꯨꯔꯗꯁꯨ ꯄꯥꯛ ꯁꯟꯅ ꯄꯥꯡꯊꯣꯛꯅꯈ꯭ꯔꯦ꯫ ꯂꯩꯕꯥꯛ ꯁꯤꯟꯕ ꯊꯨꯡꯅ ꯃꯥꯂꯦꯝꯒꯤ ꯏꯃꯥꯂꯣꯟꯒꯤ ꯅꯨꯃꯤꯠ ꯊꯧꯔꯝ ꯄꯥꯡꯊꯣꯛꯅꯕꯒꯨꯝ ꯃꯅꯤꯄꯨꯔꯗꯁꯨ ꯇꯣꯉꯥꯟ ꯇꯣꯉꯥꯟꯕ ꯂꯩꯉꯥꯛꯀꯤ ꯂꯅꯥꯏ ꯑꯃꯁꯨꯡ ꯂꯨꯞ ꯀꯌꯥꯅ ꯁꯤꯟꯗꯨꯅ ꯃꯐꯝ ꯀꯌꯥꯗ ꯄꯥꯡꯊꯣꯛꯅꯈ꯭ꯔꯦ꯫ ꯃꯤꯇꯩ ꯏꯔꯣꯜ ꯏꯌꯦꯛ ꯂꯣꯏꯁꯤꯟꯂꯣꯟ ꯑꯄꯨꯟꯕ ꯂꯨꯞ ꯃꯤꯂꯥꯅ ꯁꯤꯟꯗꯨꯅ ꯂꯨꯞ ꯑꯁꯤꯒꯤ ꯑꯣꯐꯤꯁꯇ ꯄꯥꯡꯊꯣꯛꯈꯤꯕ 26ꯁꯨꯕ ꯃꯥꯂꯦꯝꯒꯤ ꯏꯃꯥꯂꯣꯟꯒꯤ ꯅꯨꯃꯤꯠ ꯊꯧꯔꯝꯗ WASDEBꯒꯤ ꯄ꯭ꯔꯁꯤꯗꯦꯟꯠ ꯊꯔꯥꯛꯁꯅꯥ, ꯃꯤꯂꯥꯟꯒꯤ ꯄ꯭ꯔꯁꯤꯗꯦꯟꯠ ꯋꯥꯏꯈꯣꯝ ꯒꯣꯖꯦꯟ ꯑꯃꯗꯤ ꯃꯤꯂꯥꯟꯒꯤ ꯑꯦꯗꯚꯥꯏꯖꯔ ꯁꯥꯗꯣꯛꯄꯝ ꯇꯣꯝꯕꯅ ꯐꯝꯕꯥꯛꯀꯤ ꯂꯩꯇꯦꯡ ꯑꯣꯏꯈꯤ꯫ ꯊꯧꯔꯝꯁꯤꯒ ꯃꯔꯤ ꯂꯩꯅꯅ ꯃꯤꯂꯥꯟꯒꯤ ꯖꯦꯅꯔꯦꯜ ꯁꯦꯀ꯭ꯔꯦꯇꯔꯤ ꯄꯥꯎꯅꯝ ꯊꯥꯀꯥꯕꯅ ꯐꯣꯡꯗꯣꯛꯈꯤꯕꯗ ꯃꯅꯤꯄꯨꯔ ꯂꯩꯉꯥꯛꯀꯤ ꯂꯦꯡꯒ꯭ꯋꯦꯖ ꯗꯥꯏꯔꯦꯛꯇꯣꯔꯦꯠꯅ ꯂꯝꯗꯝꯁꯤꯒꯤ ꯂꯣꯜ ꯃꯌꯦꯛ ꯑꯁꯤꯕꯨ ꯆꯥꯎꯈꯠꯅꯕ ꯍꯣꯠꯅꯕꯒꯤ ꯃꯍꯨꯠꯇ ꯊꯩꯗꯣꯛ ꯊꯩꯖꯤꯟ ꯇꯧꯗꯨꯅ ꯃꯈꯥ ꯇꯥꯅ ꯑꯗꯨꯃꯛ ꯂꯩꯔꯕꯗꯤ ꯃꯤꯂꯥꯟꯅ ꯑꯀꯟꯕ ꯈꯣꯡꯖꯪ ꯆꯪꯁꯤꯟꯕ ꯍꯧꯔꯒꯅꯤ ꯍꯥꯏꯈꯤ꯫ ꯀ꯭ꯂꯥꯁ 12, 10ꯒꯤ ꯑꯦꯛꯖꯥꯝ ꯊꯥꯔꯤꯕ ꯑꯃꯗꯤ ꯊꯥꯒꯗꯧꯔꯤꯕꯁꯤꯡꯗ ꯌꯥꯏꯐ ꯄꯥꯎꯖꯦꯜ ꯄꯤꯔꯛꯂꯤ꯫ ꯍꯧꯖꯤꯛ ꯆꯠꯊꯔꯤꯕ ꯀ꯭ꯂꯥꯁ 12ꯀꯤ ꯑꯦꯛꯖꯥꯃꯤꯅꯦꯁꯟ ꯑꯃꯗꯤ ꯊꯥ ꯑꯁꯤꯒꯤ 23ꯗꯒꯤ ꯍꯧꯒꯗꯧꯔꯤꯕ High School Leaving Certificate Examination 2026ꯇ ꯂꯥꯏꯕꯛ ꯂꯦꯞꯀꯗꯧꯔꯤꯕ ꯏꯔꯝꯗꯝꯁꯤꯒꯤ ꯃꯍꯩꯔꯣꯏꯁꯤꯡꯒꯤ ꯃꯐꯝꯗ ꯔꯤꯐꯣꯔꯃꯤꯁ ꯁ꯭ꯇꯨꯗꯦꯟꯠꯁ ꯐ꯭ꯔꯟꯠ, RSFꯀꯤ ꯃꯥꯏꯀꯩꯗꯒꯤ ꯐ꯭ꯔꯟꯠ ꯑꯁꯤꯒꯤ ꯄꯕ꯭ꯂꯤꯁꯤꯇꯤ ꯁꯦꯀ꯭ꯔꯦꯇꯔꯤ ꯆꯤꯡꯂꯦꯟꯁꯅꯥ ꯈꯨꯃꯟꯒꯤ ꯆꯦꯔꯣꯜ ꯑꯃꯅ ꯌꯥꯏꯐ ꯄꯥꯎꯖꯦꯜ ꯄꯤꯔꯛꯂꯤ꯫ ꯃꯥꯔꯆ 3ꯗ ꯊꯥꯗ ꯆꯟꯗ꯭ꯔꯒ꯭ꯔꯍꯟ ꯂꯥꯛꯀꯅꯤ꯫ ꯃꯊꯪ ꯊꯥꯒꯤ 3 ꯂꯝꯇꯥꯒꯤ 15ꯅꯤ ꯄꯥꯟꯕ ꯊꯥꯅꯤꯜ ꯂꯩꯄꯥꯛꯄꯣꯛꯄ ꯅꯨꯃꯤꯠꯀꯤ ꯅꯨꯡꯊꯤꯜ ꯄꯨꯡ 3 ꯃꯤꯅꯤꯠ 20ꯗꯒꯤ ꯅꯨꯃꯤꯗꯥꯡ ꯄꯨꯡ 6 ꯃꯤꯅꯤꯠ 48 ꯐꯥꯎꯕ ꯊꯥꯗ ꯆꯟꯗ꯭ꯔꯒ꯭ꯔꯍꯟ ꯂꯥꯛꯀꯅꯤ ꯍꯥꯏꯅ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯄꯥꯟꯖꯤ ꯁꯪꯂꯥꯛꯄ W ꯍꯦꯃꯦꯟꯗ꯭ꯔꯣꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯅ ꯍꯥꯏ, ꯅꯨꯃꯤꯗꯥꯡ ꯋꯥꯏꯔꯝ ꯄꯨꯡ 5ꯒ ꯃꯤꯅꯤꯠ 5 ꯆꯠꯄ ꯃꯇꯝꯗ ꯒ꯭ꯔꯍꯟ ꯂꯥꯛꯄ ꯃꯌꯥꯏ ꯆꯟꯒꯅꯤ꯫ ꯅꯨꯃꯤꯗꯥꯡ ꯄꯨꯡ 5 ꯃꯤꯅꯤꯠ 33 ꯇꯥꯕ ꯃꯇꯝꯗ ꯒ꯭ꯔꯍꯟ ꯄꯨꯟꯅ ꯂꯥꯛꯄ ꯂꯣꯏꯒꯅꯤ꯫ ꯅꯨꯃꯤꯗꯥꯡ ꯄꯨꯡ 6ꯀ ꯃꯤꯅꯤꯠ 48 ꯆꯠꯄ ꯃꯇꯝꯗ ꯒ꯭ꯔꯍꯟ ꯊꯥꯒꯅꯤ꯫ ꯒ꯭ꯔꯍꯟ ꯁ꯭ꯊꯤꯇꯤꯒꯤ ꯃꯇꯝꯅ ꯄꯨꯡ 1 ꯃꯤꯅꯤꯠ 33ꯅꯤ꯫ ꯅꯨꯃꯤꯗꯥꯡ ꯋꯥꯏꯔꯝ ꯄꯨꯡ 5ꯒ ꯃꯤꯅꯤꯠ 7ꯀ ꯁꯦꯀꯦꯟ 54 ꯆꯠꯄ ꯃꯇꯝꯗ ꯂꯝꯇꯥ ꯄꯨꯔꯅꯤꯃꯥꯒꯤ ꯃꯇꯝ ꯂꯣꯏꯒꯅꯤ꯫ ꯍꯥꯏꯔꯤꯕ ꯅꯨꯃꯤꯠ ꯑꯁꯤꯗ ꯊꯥꯗ ꯒ꯭ꯔꯍꯟ ꯂꯥꯛꯄ ꯑꯁꯤ ꯅꯣꯡꯄꯣꯛ ꯊꯪꯕ ꯑꯦꯁꯤꯌꯥ, ꯑꯁꯇ꯭ꯔꯦꯂꯤꯌꯥ, ꯄꯦꯁꯤꯐꯤꯛ ꯑꯣꯁꯤꯟ ꯑꯃꯗꯤ ꯑꯃꯦꯔꯤꯀꯥꯗ ꯎꯕ ꯐꯪꯒꯅꯤ꯫ ꯑꯥꯔꯖꯦꯟꯇꯤꯅꯥ, ꯄꯦꯔꯥꯒꯨꯋꯦ, ꯏꯟꯗꯤꯌꯥ, ꯁ꯭ꯔꯤ ꯂꯪꯀꯥ ꯑꯃꯗꯤ ꯏꯟꯗꯤꯌꯥꯟ ꯑꯣꯁꯤꯟꯗ ꯊꯥ ꯊꯣꯛꯄ ꯃꯇꯝꯗ ꯒ꯭ꯔꯍꯟꯁꯤ ꯎꯕ ꯐꯪꯒꯅꯤ꯫ ꯏꯝꯐꯥꯜꯗ ꯅꯨꯃꯤꯗꯥꯡ ꯋꯥꯏꯔꯝ ꯄꯨꯡ 5 ꯃꯤꯅꯤꯠ 15 ꯇꯥꯕ ꯃꯇꯝꯗ ꯒ꯭ꯔꯍꯟ ꯂꯥꯛꯅ ꯂꯥꯛꯅ ꯊꯥ ꯊꯣꯔꯛꯀꯗꯕꯅ ꯒ꯭ꯔꯥꯁꯇ꯭ꯔꯣꯗꯦ ꯕꯤꯙꯣ ꯄꯨꯔꯕꯝ ꯅꯍꯥ ꯚꯣꯖꯟ ꯃꯥ ꯆꯔꯦꯠ ꯍꯥꯏꯕ ꯁꯨꯇ꯭ꯔ ꯑꯁꯤꯒꯤ ꯃꯇꯨꯡ ꯏꯟꯅ ꯅꯨꯃꯤꯠꯁꯤꯗ ꯃꯅꯤꯄꯨꯔꯗ ꯅꯨꯃꯤꯠ ꯊꯣꯛꯄ ꯃꯇꯝ ꯑꯌꯨꯛ ꯄꯨꯡ 5ꯒ ꯃꯤꯅꯤꯠ 35ꯒ ꯁꯦꯀꯦꯟ 43 ꯆꯠꯄ ꯃꯇꯝꯗ ꯒ꯭ꯔꯍꯟꯒꯤꯗꯃꯛ ꯃꯥꯡꯕ ꯍꯧꯒꯅꯤ꯫ ꯅꯨꯃꯤꯗꯥꯡ ꯄꯨꯡ 6ꯀ ꯃꯤꯅꯤꯠ 48ꯒꯤ ꯃꯇꯨꯡꯗ ꯂꯥꯏꯒꯤ ꯑꯣꯏꯕ ꯊꯕꯛ ꯊꯧꯔꯝꯁꯤꯡ ꯄꯥꯡꯊꯣꯛꯄ ꯌꯥꯒꯅꯤ ꯍꯥꯏꯔꯤ꯫ ꯃꯥꯏꯆꯧ ꯏꯄꯨ ꯈꯣꯡꯅꯥꯡ ꯊꯥꯕꯒꯤ ꯐꯤ ꯍꯣꯡꯕꯒꯤ ꯊꯧꯔꯝ ꯄꯥꯡꯊꯣꯛꯂꯒꯅꯤ꯫ ꯃꯥꯏꯆꯧ ꯇꯔꯦꯠꯀꯤ ꯃꯅꯨꯡꯗ ꯑꯊꯣꯏꯕ ꯃꯥꯏꯆꯧ ꯑꯃ ꯑꯣꯏꯔꯤꯕ ꯂꯧꯔꯦꯝꯕꯝ ꯏꯄꯨ ꯈꯣꯡꯅꯥꯡ ꯊꯥꯕꯒꯤ ꯆꯍꯤꯒꯤ ꯄꯥꯡꯊꯣꯛꯄ ꯐꯤ ꯍꯣꯡꯕꯒꯤ ꯊꯧꯔꯝ ꯆꯍꯤꯁꯤꯒꯤ ꯑꯣꯏꯅ ꯍꯌꯦꯡ ꯂꯝꯇꯥꯒꯤ 5ꯅꯤ ꯄꯥꯟꯕꯗ ꯄꯥꯡꯊꯣꯛꯂꯒꯅꯤ ꯍꯥꯏꯅ ꯃꯥꯏꯆꯧ ꯏꯄꯨ ꯈꯣꯡꯅꯥꯡ ꯊꯥꯕ ꯊꯧꯒꯜ ꯂꯨꯞꯅ ꯐꯣꯡꯗꯣꯔꯛꯂꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫